ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 646ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯔꯣ꯫ ꯅꯨꯃꯤꯠꯁꯤꯒꯤ ꯅꯣꯡꯉꯥꯜꯂꯝꯗꯥꯏ ꯄꯨꯡ 3ꯒ ꯇꯥꯁꯤꯜꯂꯛꯄ ꯃꯇꯝꯅꯤ꯫ ꯅꯥꯀꯜ ꯑꯃꯔꯣꯝꯗꯅ ꯀꯝꯗꯧꯔꯤꯕ ꯃꯤꯇ꯭ꯔꯪꯒꯤ ꯈꯨꯜ ꯑꯗꯨꯗꯅꯤ꯫ ꯇꯨꯝꯕ ꯌꯥꯗ꯭ꯔꯦ꯫ ꯃꯤꯀꯞ ꯊꯣꯛꯂꯛꯄꯗꯒꯤ ꯀꯥꯡꯈꯜ ꯃꯅꯨꯡ ꯑꯗꯨꯗ ꯈꯥꯗ ꯑꯃꯨꯛ ꯁꯦꯞ, ꯋꯥꯡꯗ ꯑꯃꯨꯛ ꯁꯦꯞ ꯇꯧꯔꯒ ꯂꯩꯔꯤ꯫ ꯀꯅꯥꯕꯨ ꯊꯥꯖꯗꯧ? ꯀꯔꯤ ꯑꯣꯏꯔꯛꯀꯗꯕ? ꯈꯨꯜ ꯑꯁꯤꯅ ꯀꯔꯤ ꯀꯝꯗꯧꯔꯛꯀꯗꯕ ꯍꯥꯏꯕꯗꯨ ꯈꯜꯂꯤ꯫ ꯑꯗꯨꯒ ꯑꯃꯨꯛꯁꯨ ꯃꯍꯥꯛꯀꯤ ꯃꯃꯥ ꯑꯁꯤ ꯑꯁꯦꯡꯕ ꯃꯍꯥꯛꯀꯤ ꯍꯦꯛ ꯃꯈꯣꯏꯅ ꯈꯨꯜ ꯑꯁꯤ ꯊꯥꯗꯣꯛꯂꯒ ꯆꯠꯈꯤꯕ ꯃꯤꯀꯨꯞ ꯑꯗꯨꯗ ꯂꯩꯍꯧꯔꯤꯕꯗꯨ ꯑꯣꯏꯔꯤꯕ꯭ꯔꯥ? ꯅꯠꯇ꯭ꯔꯒꯅ ꯃꯤꯇ꯭ꯔꯪ ꯃꯄꯤ ꯍꯥꯏꯔꯤꯕꯁꯤꯅ ꯇꯣꯉꯥꯟꯅ ꯃꯃꯥꯒꯤ ꯁꯛꯂꯣꯟ ꯂꯥꯡꯍꯜꯂꯒ ꯃꯐꯝ ꯑꯁꯤꯗ ꯊꯝꯂꯤꯕ꯭ꯔꯥ ꯍꯥꯏꯗꯨꯅꯁꯨ ꯃꯃꯩ ꯊꯪꯗ ꯈꯜꯂꯛꯂꯝꯃꯤ꯫ ꯑꯁꯨꯝꯅꯁꯨ ꯇꯞꯅ ꯃꯆꯤꯜꯗ ꯁꯣꯜꯂꯤ, "ꯃꯁꯤꯕꯨ ꯇꯁꯦꯡꯅ ꯑꯩꯒꯤ ꯏꯃꯥ ꯑꯣꯏꯔꯤꯕ꯭ꯔꯥꯅꯤ? ꯀꯔꯤꯒꯨꯝꯕ ꯃꯤꯇ꯭ꯔꯪ ꯃꯄꯤ ꯑꯁꯤꯅ ꯑꯩꯁꯤꯅ ꯈꯨꯜ ꯑꯁꯤꯗ ꯆꯪꯂꯛꯂꯦ ꯍꯥꯏꯕꯁꯤ ꯈꯪꯈꯤꯕ ꯇꯥꯔꯒꯅ ꯀꯔꯤꯕꯨ ꯑꯣꯏꯔꯛꯀꯗꯧꯔꯤꯕ? ꯑꯩꯈꯣꯏꯅ ꯊꯥꯗꯣꯛꯂꯝꯗꯥꯏ ꯃꯤꯀꯨꯞ ꯑꯗꯨꯗꯗꯤ ꯄꯨꯡꯍꯣ ꯍꯣꯔꯕ, ꯄꯨꯡꯁꯦ ꯁꯦꯒꯥꯏꯔꯕ, ꯊꯣꯡ ꯈꯛꯇꯃꯛ ꯄꯥꯟꯗꯨꯅ ꯂꯩꯍꯧꯕ ꯌꯨꯝ ꯑꯗꯨꯒꯤ ꯊꯣꯡꯖꯤꯜ ꯄꯥꯜꯗ ꯏꯃꯥꯁꯤ ꯂꯦꯞꯄꯒ ꯂꯩꯍꯧꯕꯅꯤꯀꯣ꯫ ꯃꯗꯨꯃꯛ ꯐꯅꯦ ꯑꯣꯏꯔꯦ ꯍꯥꯏꯔꯒ ꯑꯩꯈꯣꯏꯅ ꯃꯐꯝ ꯑꯁꯤꯗ ꯂꯩꯔꯤꯕꯁꯤꯕꯨ ꯆꯨꯝꯂꯤꯕ꯭ꯔꯥ? ꯏꯃꯥꯁꯤ ꯑꯁꯦꯡꯕ ꯑꯣꯏꯒꯦꯔꯥ ꯑꯔꯥꯟꯕ ꯑꯣꯏꯒꯦꯔꯥ, ꯑꯩꯒꯤ ꯃꯤꯆꯪꯗ ꯋꯥ ꯉꯥꯡꯂꯤ, ꯑꯩꯕꯨ ꯃꯆꯥꯃꯛꯅꯤ ꯍꯥꯏꯗꯨꯅ ꯅꯨꯡꯁꯤꯖꯔꯤ꯫ ꯑꯗꯨꯒ ꯈꯨꯜ ꯑꯁꯤꯗ ꯂꯩꯔꯤꯕ ꯑꯇꯣꯞꯄ ꯃꯤꯑꯣꯏꯁꯤꯡ ꯑꯁꯤꯅ ꯃꯉꯣꯟꯗ ꯌꯦꯛꯅ ꯃꯤꯠꯌꯦꯡ ꯌꯦꯡꯂꯤ꯫ ꯐꯔꯦ, ꯏꯃꯥꯗ ꯊꯥꯖꯗꯕꯁꯤ ꯑꯩꯅ ꯇꯧꯐꯝ ꯊꯣꯛꯇꯦ꯫ ꯌꯥꯔꯤꯕ ꯃꯈꯩ ꯊꯨꯅ ꯈꯨꯜ ꯑꯁꯤꯗꯤ ꯊꯥꯗꯣꯛꯂꯒ ꯆꯠꯈꯤꯕ ꯍꯥꯏꯕꯁꯤꯅ ꯈ꯭ꯋꯥꯏꯗꯒꯤ ꯐꯔꯒꯅꯤ꯫ ꯈꯨꯜ ꯑꯁꯤꯕꯨ ꯀꯔꯝꯅ ꯃꯤꯇ꯭ꯔꯪꯒꯤ ꯀꯣꯌꯣꯝ ꯑꯁꯤꯕꯨ ꯑꯩꯈꯣꯏꯅ ꯅꯥꯟꯊꯣꯛꯇꯨꯅ ꯆꯠꯄ ꯉꯝꯒꯗꯕ? ꯑꯩꯈꯣꯏꯒꯤ ꯄꯥꯕꯒ ꯁꯛ ꯃꯥꯟꯅꯅ ꯂꯩꯔꯤꯕꯁꯤ ꯃꯁꯤꯅ ꯁꯤꯒꯗꯕ ꯃꯇꯝ ꯉꯥꯏꯒꯗꯧꯔꯤꯕꯁꯤ ꯋꯥꯗꯧꯔꯤꯗꯀꯣ꯫ ꯉꯁꯤ ꯅꯣꯡ ꯐꯨꯡ ꯉꯥꯜꯂꯛꯄꯒ ꯀꯔꯤꯒꯨꯝꯕ ꯆꯥꯡꯌꯦꯡ ꯑꯃꯗꯤ ꯑꯩꯅ ꯊꯥꯗꯕ ꯌꯥꯗꯦ ꯃꯈꯥ ꯊꯪꯕ ꯁꯪꯒꯣꯏ ꯑꯁꯤꯗ ꯂꯩꯔꯤꯕ ꯑꯩꯒ ꯁꯛ ꯃꯥꯟꯅꯕꯤ ꯊꯥꯖꯒꯤ ꯃꯐꯝꯗ꯫" ꯑꯁꯨꯝꯅ ꯅꯣꯡꯉꯥꯜꯂꯛꯄ ꯉꯥꯏꯔꯒ ꯊꯥꯖꯗꯨ ꯂꯩꯔꯝꯃꯤ꯫ ꯃꯇꯝꯒꯤ ꯃꯇꯨꯡ ꯏꯟꯅ ꯅꯣꯡꯗꯤ ꯉꯥꯜꯂꯛꯂꯤ꯫ ꯈꯟꯈꯤꯕ ꯋꯥꯈꯜ ꯑꯗꯨꯃꯛ ꯊꯥꯖꯗꯨ ꯐꯖꯕ ꯐꯤꯖꯦꯠ ꯂꯩꯇꯦꯡ ꯁꯦꯠꯂꯒ ꯏꯃꯨꯡꯗꯒꯤ ꯊꯣꯛꯂꯛꯏ꯫ ꯑꯗꯨꯒ ꯃꯅꯥꯏꯔꯣꯏꯁꯤꯡꯅ ꯃꯈꯥ ꯊꯪꯕ ꯁꯪꯒꯣꯏ ꯑꯗꯨꯒꯤ ꯃꯆꯤ ꯃꯌꯥꯗ ꯉꯥꯛꯂꯤꯕꯗꯨꯗ ꯏꯪꯒꯤꯠ ꯑꯃꯈꯛ ꯇꯧꯈꯤ꯫ ꯏꯪꯒꯤꯠ ꯇꯧꯔꯤꯕꯁꯤ ꯑꯇꯩ ꯅꯠꯇꯦ, ꯁꯪꯒꯣꯏꯒꯤ ꯀꯥꯈꯜ ꯃꯅꯨꯡ ꯑꯗꯨꯗ ꯂꯩꯔꯤꯕ ꯃꯍꯥꯛꯀ ꯁꯛ ꯃꯥꯟꯅꯕꯤꯁꯤꯕꯨ ꯄꯨꯊꯣꯔꯛꯎ ꯁꯤꯅꯤ꯫ ꯍꯥꯏꯕꯒ ꯇꯧꯕꯒ ꯃꯅꯨꯡꯗ ꯂꯩꯔꯤꯕꯗꯨ ꯄꯨꯊꯣꯔꯛꯂꯤ꯫ ꯑꯗꯨꯒ ꯁꯨꯃꯥꯡꯗꯨꯗ ꯃꯈꯨ ꯈꯨꯔꯨ ꯈꯨꯗ ꯀꯨꯜꯍꯜꯂꯒ ꯊꯝꯃꯤ꯫ ꯑꯃꯨꯛ ꯑꯃꯨꯛꯅ ꯍꯥꯏꯔꯤꯕ ꯊꯥꯖꯒ ꯁꯛ ꯃꯥꯟꯅꯕꯤ ꯃꯈꯥ ꯊꯪꯕ ꯁꯪꯒꯣꯏ ꯑꯁꯤꯗ ꯂꯩꯔꯤꯕꯁꯤ ꯃꯍꯥꯛꯀꯤ ꯑꯁꯦꯡꯕ ꯀꯤꯔꯕ ꯍꯤꯡꯆꯥꯕꯤꯒꯨꯝꯂꯕ ꯃꯁꯛ ꯑꯗꯨ ꯑꯣꯜꯂꯤ꯫ ꯃꯤꯁꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝ, ꯀꯅꯥꯁꯨ ꯈꯪꯂ ꯎꯔꯔꯣꯏꯗꯕ ꯃꯇꯝꯗ, ꯑꯗꯨꯒ ꯀꯔꯤꯒꯨꯝꯕ ꯃꯇꯝꯗꯅ ꯑꯗꯨꯃꯛ ꯊꯥꯖꯒ ꯃꯁꯛ ꯃꯥꯟꯅꯍꯟꯗꯨꯅ ꯂꯩꯔꯤꯕꯅꯤ꯫ ꯊꯥꯖꯅ ꯃꯈꯨ ꯈꯨꯔꯨ ꯈꯨꯗ ꯀꯨꯜꯂꯒ ꯁꯨꯃꯥꯡ ꯑꯗꯨꯒꯤ ꯃꯌꯥꯏꯗ ꯂꯩꯔꯤꯕꯗꯨꯒꯤ ꯑꯀꯣꯏꯕꯗ ꯀꯣꯏꯅ ꯆꯠꯂꯤ꯫ "ꯅꯪꯒꯤ ꯑꯁꯦꯡꯕ ꯀꯣꯂꯣꯏ ꯃꯤꯡꯂꯦꯟꯗꯣ ꯑꯩꯉꯣꯟꯗ ꯍꯥꯏꯔꯛꯎ꯫ ꯅꯪꯅ ꯑꯩꯒꯤ ꯑꯁꯦꯡꯕ ꯁꯛꯇꯝ ꯑꯁꯤꯕꯨ ꯁꯥꯔꯒ ꯑꯩꯕꯨ ꯍꯥꯠꯀꯦ ꯍꯥꯏꯗꯨꯅ ꯑꯍꯤꯡ ꯑꯗꯨꯗ ꯇꯧꯈꯤꯕꯗꯨꯅ ꯀꯔꯤꯒꯤ?" ꯈꯨꯝꯗꯦ ꯑꯃꯗꯨ ꯇꯨꯃꯤꯟꯅ ꯑꯗꯨꯃꯛ ꯂꯩꯔꯤ꯫ ꯃꯍꯥꯛꯀꯤ ꯃꯅꯥꯏꯔꯣꯏꯁꯤꯡꯅꯤ ꯍꯥꯏꯗꯨꯅ ꯇꯧꯔꯤꯕꯁꯤꯁꯨ ꯑꯅꯝꯕꯅ ꯃꯤꯇ꯭ꯔꯪ ꯃꯄꯤ ꯍꯥꯏꯕꯗꯨꯅ ꯂꯪꯉꯣ ꯂꯪꯗꯥꯏ ꯂꯧꯔꯒ ꯑꯍꯤꯡꯕ ꯑꯃꯒꯨꯝ ꯊꯝꯂꯤꯕ ꯉꯥꯛꯇꯅꯤ꯫ ꯑꯗꯨꯕꯨ ꯃꯃꯥꯡꯒꯤ ꯃꯇꯝꯗꯒꯤ ꯃꯍꯥꯛꯄꯨ ꯄꯥꯝꯖꯗꯨꯅ ꯂꯥꯛꯄ ꯃꯅꯥꯏꯔꯣꯏꯕ ꯑꯗꯨꯗꯤ ꯑꯁꯦꯡꯕ ꯃꯤꯅꯤ꯫ ꯑꯇꯩ ꯄꯨꯝꯅꯃꯛ ꯀꯥꯎꯈ꯭ꯔꯕꯁꯨ ꯃꯍꯥꯛꯅ ꯊꯥꯖꯁꯤꯕꯨ ꯃꯃꯥꯡꯒꯤ ꯃꯇꯝꯗꯒꯤ ꯄꯥꯝꯖꯔꯒ ꯑꯗꯨꯃꯛ ꯂꯥꯛꯄꯅꯤꯅ ꯃꯁꯤꯃꯗꯤ ꯑꯗꯨꯃꯛ ꯃꯁꯥꯗ ꯆꯨꯔꯒ ꯂꯩꯔꯕꯅꯤ꯫ ꯑꯁꯤ ꯈꯛꯇ ꯅꯠꯇꯅ ꯈꯨꯂꯥꯛꯄꯒꯤ ꯃꯅꯥꯏ ꯑꯆꯥꯟꯕ ꯏꯇꯣꯕꯤ ꯑꯗꯨꯁꯨ ꯑꯁꯦꯡꯕ ꯇꯥꯏꯕꯪ ꯃꯤꯑꯣꯏꯕꯅꯤ꯫ ꯋꯥꯈꯜ ꯄꯨꯝꯅꯃꯛ ꯀꯥꯎꯍꯜꯂꯒ ꯃꯤꯇ꯭ꯔꯪ ꯃꯄꯤ ꯑꯁꯤꯅ ꯐꯥꯖꯤꯜꯂꯒ ꯈꯨꯜ ꯑꯁꯤꯗ ꯊꯝꯂꯔꯤꯕꯅꯤ꯫ ꯏꯇꯣꯕꯤ ꯑꯗꯨꯗꯤ ꯃꯌꯥꯝ ꯃꯔꯛ ꯑꯁꯤꯗ ꯌꯥꯎꯗ꯭ꯔꯤ꯫ ꯃꯍꯥꯛꯇꯤ ꯃꯌꯨꯝꯗ ꯂꯩꯈ꯭ꯔꯕꯅꯤ꯫ ꯉꯥꯛꯂꯤꯕ ꯃꯌꯥꯝ ꯑꯁꯤꯒꯤ ꯃꯔꯛꯇ ꯏꯇꯣꯕꯤꯗꯨ ꯄꯥꯂꯤ ꯇꯥꯗꯕꯅꯅꯤ꯫ ꯊꯥꯖꯕꯨ ꯌꯥꯝꯅ ꯄꯥꯝꯖꯕ ꯃꯅꯥꯏꯔꯣꯏ ꯑꯗꯨꯅ, "ꯃꯖꯥ ꯏꯕꯦꯝꯃ, ꯃꯁꯤ ꯃꯅꯝ ꯑꯁꯤꯗ ꯑꯃꯨꯛꯇꯪ ꯂꯤꯆꯩꯅ ꯁꯥꯟꯊꯔꯕꯗꯤ ꯐꯒꯗ꯭ꯔꯥ ꯍꯥꯏꯗꯨꯅ ꯈꯜꯂꯤꯗꯣ꯫" "ꯉꯥꯏꯈꯣ, ꯑꯩꯒ ꯁꯛ ꯃꯥꯟꯅꯕꯤꯅꯤꯅ ꯍꯦꯛ ꯅꯨꯡꯉꯥꯏꯇꯦꯗꯅ꯫ ꯑꯇꯣꯞꯄ ꯀꯅꯥꯒꯨꯝꯕ ꯑꯃ ꯑꯣꯏꯔꯝꯂꯕꯗꯤ ꯅꯍꯥꯟꯅ ꯃꯁꯝ ꯑꯁꯤ ꯈꯨꯗꯥꯡ ꯌꯦꯠꯂꯒ ꯍꯥꯏꯔꯒꯗꯕꯅꯤ ꯑꯩꯅ꯫ ꯅꯪꯒꯤ ꯅꯠꯇ꯭ꯔꯥ ꯑꯥꯗꯒꯤ ꯑꯆꯧꯕ, ꯀꯔꯤ, ꯎꯃꯥꯏꯕꯤꯁꯦ? ꯃꯍꯥꯛꯀꯤ ꯃꯃꯤꯡꯗꯨꯕꯨ ꯀꯔꯤ ꯍꯥꯏꯕ?" ꯃꯅꯥꯏꯔꯣꯏꯕ ꯑꯃꯅ, "ꯏꯁꯥꯒꯣꯟ, ꯏꯁꯥꯒꯣꯜ ꯍꯥꯏꯕꯅꯤ꯫ ꯃꯍꯥꯛꯅ ꯅꯍꯥꯟ ꯀꯧꯈꯤꯕꯗꯣ ꯑꯩꯅ ꯇꯥꯏ꯫" "ꯀꯔꯤ? ꯏꯁꯥꯒꯣꯟ?" "ꯏꯁꯥꯒꯣꯟ꯫ ꯅꯪꯗꯤ ꯀꯔꯝꯕ ꯃꯇꯝꯗ ꯇꯥꯔꯤꯕ?" "ꯅꯍꯥꯟ ꯅꯣꯡꯃ꯫" "ꯑꯣ, ꯑꯗꯨꯗꯤ ꯐꯔꯦ꯫ ꯃꯍꯥꯛꯀꯤ ꯎꯆꯦꯛꯅꯤꯅ ꯑꯩꯒꯁꯨ ꯁꯛ ꯃꯥꯟꯅꯩꯗꯅ ꯃꯥꯗꯤ꯫ ꯑꯗꯨꯅ ꯎꯆꯦꯛ ꯑꯁꯤꯅ ꯑꯩꯁꯨ ꯃꯥꯒꯨꯝꯅ ꯈꯟꯖꯔꯁꯤꯅꯤ꯫ ꯂꯥꯎ, ꯎꯆꯦꯛ ꯑꯁꯤꯒꯤ ꯃꯅꯥꯛꯇ ꯆꯪꯁꯤ ꯂꯥꯎ" ꯍꯥꯏꯗꯨꯅ ꯃꯅꯥꯏꯔꯣꯏꯁꯤꯡꯒ ꯂꯣꯏꯅꯅ ꯆꯪꯉꯛꯏ꯫ ꯏꯁꯥꯒꯣꯜꯒꯤ ꯃꯉꯛ ꯁꯝꯗ ꯃꯤꯇ꯭ꯔꯪꯒꯤ ꯊꯧꯔꯤꯅ ꯊꯨꯗꯨꯅ ꯂꯩꯔꯤꯕꯗꯣ ꯃꯅꯥꯏꯔꯣꯏ ꯑꯃꯗ ꯂꯧꯊꯣꯛꯍꯜꯂꯤ꯫ ꯏꯁꯥꯒꯣꯜꯗꯨꯅꯗꯤ ꯑꯁꯦꯡꯕ ꯊꯥꯖꯅꯤ ꯍꯥꯏꯕꯗꯨ ꯈꯪꯂꯤ, ꯑꯗꯨꯒ ꯑꯃ ꯁꯨꯃꯥꯡꯗ ꯈꯨꯔꯨ ꯈꯨꯗ ꯀꯨꯜꯂꯒ ꯂꯩꯔꯤꯕꯁꯤꯅ ꯑꯁꯥꯕ ꯁꯛꯃꯥꯟꯅꯕꯅꯤ ꯑꯗꯨꯅ ꯈꯪꯂꯤꯕꯅꯤ ꯃꯍꯥꯛꯅꯗꯤ꯫ ꯄꯔꯞ ꯄꯔꯞ ꯆꯪꯁꯤꯜꯂꯤ ꯊꯥꯖ, ꯑꯗꯨꯒ ꯏꯁꯥꯒꯣꯜ ꯑꯗꯨꯗ ꯅꯨꯡꯁꯤꯅ ꯅꯥꯜꯂꯤ꯫ ꯃꯥꯏꯊꯣꯡ ꯑꯗꯨꯗ ꯁꯥꯎꯅꯤꯡꯕ ꯃꯥꯏꯊꯣꯡ ꯎꯠꯆꯔꯕꯁꯨ ꯃꯊꯃꯣꯏꯅꯨꯡ ꯑꯗꯨꯗꯗꯤ ꯏꯁꯥꯒꯣꯜ ꯑꯁꯤ ꯃꯍꯥꯛꯅ ꯑꯁꯨꯛꯀꯤ ꯃꯇꯤꯛ ꯅꯨꯡꯁꯤꯖꯔꯤꯕꯅꯤ꯫ ꯏꯁꯥꯒꯣꯟ, ꯅꯪꯁꯦ ꯑꯩꯒꯤ ꯏꯁꯥꯒꯣꯟꯅꯤꯀꯣ? ꯁꯦ, ꯂꯥꯛꯑꯣ꯫ ꯑꯩꯕꯨ ꯄꯨꯔꯦ ꯍꯥꯏꯔꯒ ꯅꯣꯡꯃꯗꯣ ꯑꯇꯤꯌꯥ ꯊꯛ ꯑꯁꯤꯗ ꯑꯃꯨꯛꯇꯪ ꯀꯣꯏꯅ ꯄꯥꯏꯌꯨꯗꯅ꯫ ꯑꯩꯁꯨ ꯁꯋꯥ ꯎꯆꯦꯛ ꯑꯆꯧꯕꯒꯤ ꯃꯅꯝꯗꯒ ꯇꯣꯡꯂꯒ ꯄꯥꯏꯕꯗꯣ ꯌꯥꯝꯅ ꯄꯥꯝꯖꯩ꯫ ꯐꯟ ꯂꯥꯎꯅ ꯆꯣꯡꯈꯠꯈ꯭ꯔꯦ꯫ ꯍꯥꯏꯕꯒ ꯇꯧꯕꯒ ꯏꯁꯥꯒꯣꯜ ꯑꯁꯨ ꯐ꯭ꯔꯪ ꯂꯥꯎꯅ ꯄꯥꯏꯈꯠꯂꯤ꯫ ꯃꯐꯝ ꯑꯁꯤꯗ ꯂꯩꯔꯝꯃꯤ ꯊꯥꯖꯁꯤ ꯃꯥꯟꯅꯕꯅꯤ ꯍꯥꯏꯗꯨꯅ ꯃꯍꯥꯛꯅꯁꯨ ꯑꯀꯤꯕ ꯁꯥꯁꯤꯟꯅꯔꯒ, "ꯈꯥꯝꯃꯣ, ꯑꯩ ꯌꯥꯝ ꯀꯤꯌꯦ, ꯀꯤꯌꯦ" ꯀꯥꯏꯗꯨꯅꯁꯨ ꯂꯥꯎꯔꯤ꯫ ꯏꯁꯥꯒꯣꯜ ꯑꯗꯨꯅꯗꯤ ꯈꯪꯂꯤꯕꯅꯤ, ꯑꯁꯦꯡꯕ ꯊꯥꯖꯅꯤ ꯇꯣꯡꯂꯤꯕꯁꯤ꯫ ꯃꯍꯥꯛꯅ ꯃꯈꯥꯗ ꯇꯥꯊꯥꯅꯤꯡꯗꯅ ꯍꯥꯏꯔꯤꯕ ꯅꯠꯇꯦ ꯍꯥꯏꯕꯗꯣ꯫ ꯑꯗꯨꯅ ꯃꯂꯪ ꯑꯇꯤꯌꯥ ꯊꯛ ꯑꯁꯤꯒꯤ ꯑꯀꯣꯏꯕꯗ ꯀꯣꯏꯅ ꯂꯩꯅ ꯄꯥꯏꯔꯤ꯫ ꯅꯣꯡꯃꯗꯣ ꯑꯇꯤꯌꯥ ꯊꯛ ꯈꯝ ꯊꯦꯡꯅ ꯃꯤꯇ꯭ꯔꯪꯒꯤ ꯀꯨꯌꯣꯝ ꯈꯥꯔꯤꯕꯗꯣ ꯃꯗꯨꯒꯤ ꯃꯐꯝ ꯐꯥꯎꯕ ꯄꯥꯏꯈꯠꯂꯛꯂꯒ ꯍꯟꯅ ꯌꯦꯡꯊꯔꯛꯄ ꯃꯇꯝꯗ ꯊꯥꯖꯁꯤꯅ ꯃꯍꯥꯛꯅ ꯍꯧꯖꯤꯛ ꯎꯔꯤꯕꯁꯤ ꯃꯁꯥ ꯄꯨꯝꯅꯃꯛ ꯇꯨ ꯁꯨꯡꯕꯅꯤ꯫ ꯅꯍꯥꯟ ꯅꯣꯡꯃꯗꯤ ꯑꯍꯤꯡꯗ ꯄꯥꯏꯈꯤꯕꯅꯤꯅ ꯃꯁꯤ ꯄꯨꯝꯅꯃꯛ ꯎꯈꯤꯗꯕꯅꯤ꯫ ꯉꯁꯤ ꯑꯌꯨꯛꯀꯤ ꯃꯇꯝꯗ ꯄꯥꯏꯈꯠꯂꯒ ꯌꯦꯡꯊꯔꯛꯄ ꯃꯇꯝꯗꯗꯤ ꯎꯔꯤ, ꯃꯈꯣꯏ ꯈꯨꯜ ꯑꯁꯤꯒꯤ ꯃꯆꯤ ꯃꯆꯤ ꯈꯨꯗꯤꯡꯃꯛꯇ ꯌꯨꯝ ꯀꯩ ꯇꯦꯛ ꯀꯥꯏꯗꯨꯅ ꯃꯩꯅ ꯉꯣꯔꯣꯡ ꯉꯣꯔꯣꯡ ꯆꯥꯛꯈꯤꯕ, ꯌꯨꯝ ꯑꯃꯠꯇ ꯃꯦꯟ ꯇꯥꯅ ꯂꯩꯇꯕ, ꯄꯨꯡꯍꯣ ꯍꯣ ꯄꯨꯡꯁꯦ ꯁꯦꯒꯥꯏ ꯅꯣꯡꯂꯩ ꯅꯨꯡꯁꯤꯠ ꯑꯀꯟꯕ ꯑꯃꯅ ꯍꯨꯝꯈꯤꯕꯒꯤ ꯃꯃꯤꯁꯨ ꯇꯥꯔꯤ ꯃꯔꯝ ꯁꯥꯡꯅ꯫ ꯃꯁꯥ ꯄꯨꯝꯅꯃꯛ ꯇꯨ ꯁꯨꯡꯕꯅꯤ꯫ ꯑꯗꯨꯒ ꯏꯁꯥꯒꯣꯜꯗ ꯑꯁꯨꯝꯅ ꯊꯥꯖꯅ ꯍꯥꯏꯔꯤ, "ꯑꯩꯒꯤ ꯏꯁꯥꯒꯣꯜ, ꯑꯩ ꯃꯤꯇ꯭ꯔꯪꯒꯤ ꯀꯣꯌꯣꯝ ꯑꯁꯤꯗꯒꯤ ꯅꯥꯟꯊꯣꯛꯇꯨꯅ ꯆꯠꯄ ꯄꯥꯝꯃꯤ, ꯑꯗꯨꯕꯨ ꯅꯥꯟꯊꯣꯛꯇꯨꯅ ꯆꯠꯄ ꯉꯝꯗ꯭ꯔꯤ꯫ ꯅꯪꯅ ꯑꯩꯕꯨ ꯃꯤꯇ꯭ꯔꯪꯒꯤ ꯀꯣꯌꯣꯝ ꯑꯁꯤꯒꯤ ꯋꯥꯡꯃꯗ ꯄꯨꯕ ꯉꯝꯂꯕꯗꯤ ꯑꯩꯒꯤ ꯑꯅꯤꯡꯕ ꯄꯨꯝꯅꯃꯛ ꯊꯨꯡꯒꯗꯕꯅꯤ꯫ ꯃꯐꯝ ꯑꯁꯤꯗꯒꯤ ꯑꯩꯒꯤ ꯏꯃꯥꯒ ꯑꯩ ꯈꯛꯇꯪ ꯅꯥꯟꯊꯣꯛꯇꯨꯅ ꯆꯠꯄ ꯉꯝꯂꯕꯗꯤ ꯌꯥꯔꯦ꯫" ꯏꯁꯥꯒꯣꯜ ꯑꯗꯨꯅ ꯈꯣꯡꯂꯤ꯫ ꯃꯍꯥꯛ ꯉꯝꯂꯣꯏ꯫ ꯃꯤꯇ꯭ꯔꯪꯒꯤ ꯀꯣꯌꯣꯝ ꯑꯁꯤ ꯃꯄꯥꯡꯒꯜ ꯌꯥꯝꯅ ꯀꯜꯂꯤ, ꯃꯍꯥꯛꯅ ꯀꯔꯤꯃꯠꯇ ꯇꯧꯕ ꯉꯝꯂꯣꯏ ꯍꯥꯏꯗꯅ ꯃꯍꯥꯛꯅꯁꯨ ꯏꯪꯒꯤꯠ ꯄꯤꯅ ꯈꯣꯡꯂꯤ꯫ ꯊꯥꯖꯁꯨ ꯃꯗꯨ ꯈꯪꯂꯤ꯫ ꯃꯄꯤ ꯇꯥꯔꯛꯂꯤꯕꯗꯨ ꯇꯩꯊꯣꯛꯆꯩ꯫ ꯄꯥꯝꯕꯩ ꯂꯩꯇ꯭ꯔꯕꯗ ꯊꯣꯛꯄꯒꯤ ꯉꯝꯂꯔꯣꯏꯅ ꯈꯜꯂꯗꯨꯅ ꯃꯍꯥꯛ ꯃꯈꯥꯗ ꯑꯃꯨꯛ ꯇꯥꯊꯔꯛꯂꯦ꯫ ꯍꯦꯛ ꯇꯥꯊꯔꯛꯄꯒ ꯃꯍꯥꯛ ꯐꯜ ꯂꯥꯎꯅ ꯆꯣꯡꯊꯔꯒ ꯁꯧꯔꯥꯡꯅ ꯆꯦꯟꯁꯤꯜꯂꯤ, ꯑꯗꯨꯒ ꯁꯨꯃꯥꯡ ꯃꯌꯥꯏꯗꯨꯗ ꯂꯩꯔꯤꯕꯤ ꯃꯥꯒ ꯆꯞ ꯃꯥꯟꯅꯕꯤ ꯊꯥꯖꯒꯤ ꯃꯥꯏꯗꯨꯗ ꯈꯨꯄꯥꯛꯅ ꯁꯦꯠ ꯂꯥꯎꯅ ꯊꯥꯖꯤꯜꯂꯤ꯫ ꯑꯗꯨꯒ ꯃꯅꯥꯏꯔꯣꯏꯁꯤꯡꯗ "ꯄꯨꯁꯟꯈ꯭ꯔꯣ, ꯆꯦꯛꯁꯤꯟꯅ ꯁꯦꯟꯅꯧ, ꯃꯄꯥꯜ ꯊꯣꯛꯍꯟꯕ ꯌꯥꯗꯦ" ꯍꯥꯏꯗꯨꯅ ꯁꯤꯟꯅꯈꯤꯔꯝꯃꯤ꯫ ꯊꯥꯖꯗꯨ ꯁꯥꯎꯁꯤꯟꯅꯔꯒ ꯏꯃꯨꯡꯗ ꯆꯪꯉꯛꯏ꯫ ꯃꯃꯥꯕꯨ ꯀꯧꯔꯤ꯫ ꯃꯄꯥꯗꯨꯗꯤ ꯐꯃꯨꯡꯗ ꯏꯔꯤꯅꯔ ꯑꯌꯣꯟ ꯑꯍꯦꯠ ꯆꯜꯂꯒ ꯂꯩꯔꯤ꯫ ꯃꯤꯇ꯭ꯔꯪ ꯃꯄꯤ ꯍꯥꯏꯔꯤꯕꯁꯤꯒꯤ ꯃꯆꯥ ꯑꯃ ꯑꯣꯏꯖꯔꯕꯁꯨ ꯏꯄꯪ ꯄꯪꯕ ꯏꯆꯝ ꯆꯝꯖꯕ ꯑꯃꯅꯤ꯫ ꯈꯨꯂꯥꯛꯄꯒꯤ ꯃꯁꯛ ꯂꯥꯡꯑꯣꯟ ꯂꯥꯡꯗꯥꯏ ꯑꯣꯜꯂꯒ ꯂꯩꯕꯅꯤꯅ ꯃꯍꯥꯛꯁꯨ ꯑꯁꯤꯕ ꯍꯥꯏꯕꯗꯨ ꯅꯥꯏꯒꯗꯧꯔꯤꯕꯅꯤ꯫ ꯃꯁꯥꯁꯤ ꯅꯣꯡꯃ ꯅꯣꯡꯃꯒꯤ ꯁꯨꯝ ꯁꯦꯜꯂꯛꯂꯕꯅꯤ ꯈꯨꯂꯥꯛꯄꯗꯨ꯫ ꯆꯥꯛꯈꯨꯝꯗ ꯑꯦꯟꯁꯥꯡ ꯁꯦꯝꯗꯨꯅ ꯃꯅꯥꯏꯔꯣꯏꯕꯤ ꯑꯃꯅꯤꯒ ꯂꯩꯔꯝꯂꯤꯕ ꯃꯃꯥꯒꯤ ꯃꯅꯥꯛꯇ ꯆꯪꯂꯒ ꯃꯅꯥꯏꯔꯣꯏꯕꯤ ꯑꯃꯅꯤꯗꯣ ꯍꯥꯏꯔꯛꯇ꯭ꯔꯤ ꯐꯥꯎꯕ ꯆꯪꯂꯛꯈꯤꯅꯨ, ꯃꯄꯥꯜꯗ ꯂꯩꯔꯨꯆꯣ ꯍꯥꯏꯗꯨꯅ ꯇꯥꯟꯊꯣꯛꯈ꯭ꯔꯦ꯫ ꯑꯗꯨꯒ ꯃꯃꯥꯒꯤ ꯃꯅꯥꯛꯇ ꯉꯦꯛ ꯐꯝꯊꯔꯒ ꯃꯃꯥꯗ ꯀꯔꯤꯒꯨꯝꯕ ꯋꯥ ꯀꯨꯞꯅ ꯈꯟꯅꯖꯔꯤ꯫ ꯀꯌꯥꯝ ꯋꯥꯠꯂꯤꯕꯅꯣ? ꯀꯔꯝ ꯇꯧꯒꯗꯕꯅꯣ? ꯄꯥꯕꯁꯤꯅ ꯁꯤꯗ꯭ꯔꯤꯉꯩ ꯃꯤꯀꯨꯞ ꯑꯁꯤꯗ ꯃꯤꯇ꯭ꯔꯪ ꯃꯄꯤ ꯑꯁꯤꯅ ꯈꯪꯈꯤꯕ ꯊꯣꯛꯂꯕꯗꯤ ꯈ꯭ꯋꯥꯏꯗꯒꯤ ꯇꯝꯊꯤꯕ ꯂꯥꯟꯖꯥꯎ ꯑꯃ ꯊꯣꯛꯂꯒꯅꯤ꯫ ꯃꯤꯑꯣꯏ ꯄꯨꯝꯅꯃꯛ ꯈꯔ ꯍꯤꯡꯖꯔꯤꯕꯁꯤꯁꯨ ꯇꯨꯝꯅ ꯁꯤꯈ꯭ꯔꯒꯅꯤ꯫ ꯃꯤꯇ꯭ꯔꯪ ꯈꯨꯜ ꯑꯁꯤꯗꯒꯤ ꯑꯩꯈꯣꯏ ꯐꯥꯎꯕ ꯍꯤꯡꯅ ꯅꯥꯟꯊꯣꯛꯄ ꯉꯝꯂꯔꯣꯏ ꯏꯃꯥ ꯍꯥꯏꯗꯅ ꯍꯥꯏꯔꯤ ꯊꯥꯖꯁꯤꯅ꯫ ꯃꯃꯥ ꯑꯁꯤꯁꯨ ꯄꯥꯈꯠꯂꯤꯕꯅꯤ꯫ ꯇꯁꯦꯡꯅ ꯃꯍꯥꯛꯀꯤ ꯃꯃꯥ ꯑꯁꯤ ꯑꯁꯦꯡꯕ ꯃꯃꯥꯅꯤ꯫ ꯃꯤꯇ꯭ꯔꯪꯒꯤ ꯀꯨꯌꯣꯝꯅ ꯃꯃꯥ ꯁꯥꯕ ꯅꯠꯇꯦ꯫ ꯃꯍꯥꯛꯅ ꯊꯥꯖꯖꯗꯕꯒꯤ ꯑꯃꯨꯛ ꯑꯃꯨꯛ ꯈꯟꯖꯕꯒꯤ ꯋꯥꯅꯤ꯫ ꯏꯃꯥꯒꯤ ꯏꯕꯦꯝꯃ, ꯄꯥꯝꯕꯩ ꯑꯃꯈꯛꯇꯤ ꯂꯩ꯫ ꯏꯃꯥꯅ ꯁꯨꯝ ꯈꯟꯕꯗ ꯃꯁꯤ ꯅꯠꯇꯅ ꯑꯇꯣꯞꯄ ꯄꯥꯝꯕꯩ ꯂꯩꯔꯣꯏ ꯍꯥꯏꯗꯅ ꯈꯜꯂꯤ꯫ ꯀꯔꯤ ꯄꯥꯝꯕꯩꯅꯣ ꯏꯃꯥ? ꯑꯩꯈꯣꯏꯅꯅꯦ, ꯃꯐꯝ ꯑꯁꯤꯗꯒꯤ ꯃꯤꯔꯝꯂꯦꯟ ꯇꯥꯏꯕꯪꯄꯥꯜꯗ ꯊꯣꯛꯀꯦ ꯍꯥꯏꯕ ꯇꯥꯔꯒꯗꯤ, ꯌꯦꯡꯉꯨ, ꯑꯩꯈꯣꯏꯒꯤ ꯃꯥꯂꯦꯝ ꯂꯩꯃꯥꯏꯁꯤꯗ ꯂꯩꯔꯤꯕ ꯑꯀꯣꯏꯕꯗ ꯈꯥꯔꯤꯕ ꯃꯤꯇ꯭ꯔꯪꯒꯤ ꯐꯤꯖꯪ ꯀꯌꯥ ꯑꯁꯤ ꯃꯁꯤꯒꯤ ꯃꯈꯣꯡ ꯃꯄꯥ ꯆꯞ ꯆꯥꯅ ꯍꯨꯠꯂꯒ ꯋꯥꯡꯃꯗ ꯇꯥꯅꯕ ꯁꯨꯔꯨꯡ ꯍꯨꯠꯀꯗꯕꯅꯤ꯫ ꯁꯨꯔꯨꯡ ꯑꯗꯨꯒꯤ ꯃꯇꯦꯡꯗꯒꯤ ꯂꯥꯟꯊꯣꯛꯄ ꯇꯥꯔꯕꯗꯤ ꯑꯩꯈꯣꯏ ꯁꯣꯏꯗꯅ ꯃꯤꯔꯝꯂꯦꯟꯗ ꯌꯧꯒꯅꯤ ꯍꯥꯏꯕꯁꯤ ꯅꯃꯥꯏꯒꯤ ꯊꯥꯖꯕꯅꯤ꯫ ꯏꯃꯥ, ꯑꯁꯦꯡꯕꯀꯤꯔꯅꯤ? ꯑꯩꯅ ꯍꯥꯏꯔꯤꯕꯁꯤ ꯇꯁꯦꯡꯅꯃꯛ ꯑꯣꯏꯒꯅꯤꯗꯅ ꯈꯜꯂꯤ꯫ ꯑꯩꯁꯨ ꯉꯔꯥꯡ ꯑꯍꯤꯡ ꯑꯁꯤ ꯇꯨꯝꯕ ꯌꯥꯗꯦ꯫ ꯑꯗꯨꯃꯛ ꯋꯥꯈꯜ ꯃꯣꯟ ꯃꯣꯟ ꯈꯜꯂꯤꯕꯅꯤ꯫ ꯑꯗꯨꯒ ꯅꯄꯥ ꯁꯥꯕꯁꯤꯒꯤ ꯑꯣꯏꯔꯛꯂꯤꯕ ꯐꯤꯕꯝꯁꯤ ꯄꯪꯀꯨꯏꯗꯤ ꯀꯨꯏꯔꯔꯣꯏ, ꯑꯗꯨꯃꯛ ꯆꯠꯈ꯭ꯔꯒꯗꯕꯅꯤ꯫ ꯁꯨꯝꯅ ꯍꯥꯏꯔꯤꯉꯩꯗ ꯃꯍꯥꯛꯀꯤ ꯅꯤꯄꯥꯗꯨꯅ ꯌꯥꯝꯅ ꯋꯥꯅ ꯂꯥꯛ ꯂꯥꯛꯇꯨꯅ ꯀꯧꯔꯛꯂꯝꯃꯤ, "ꯈꯨꯂꯥꯛꯄꯤ, ꯈꯨꯂꯥꯛꯄꯤ" ꯍꯥꯏꯗꯨꯅ꯫ ꯈꯨꯂꯥꯛꯄꯤꯗꯨ ꯏꯁꯤꯡ ꯄꯥꯇ꯭ꯔ ꯑꯃ ꯄꯥꯏꯔꯒ ꯃꯍꯥꯛꯀꯤ ꯃꯄꯨꯔꯣꯏꯕꯒꯤ ꯁꯛꯃꯥꯟꯅꯕꯤꯗꯨꯒꯤ ꯀꯥ ꯇꯝꯅ ꯆꯦꯟꯁꯤꯟꯈꯤꯔꯝꯃꯤ꯫ ꯃꯍꯥꯛ ꯀꯔꯤꯁꯨ ꯍꯪꯒꯣꯏ ꯇꯨꯀꯠꯆꯕ ꯇꯧꯗꯦ, ꯆꯤꯡꯅꯉꯥꯏ ꯂꯩꯇꯅꯕ ꯍꯥꯏꯗꯨꯅ ꯃꯄꯨꯔꯣꯏꯕꯗ ꯃꯄꯨꯔꯣꯏꯕ ꯑꯁꯦꯡꯕ ꯑꯃꯒꯨꯝꯅ ꯑꯗꯨꯃꯛ ꯊꯧꯒꯜ ꯆꯪꯖꯔꯤ, ꯑꯗꯨꯃꯛ ꯂꯣꯏꯅꯖꯗꯨꯅ ꯂꯩꯔꯤꯕꯅꯤ ꯉꯁꯤ ꯐꯥꯎꯕ꯫ ꯃꯇꯝꯗꯤ ꯂꯦꯞꯄ ꯂꯩꯇꯅ ꯆꯠꯈꯤꯕꯅ ꯅꯨꯡꯁꯥꯅꯒ ꯌꯥꯛꯅ ꯁꯥꯔꯛꯄ ꯃꯇꯝꯅꯤ꯫ ꯅꯥꯀꯜ ꯑꯃꯔꯣꯝꯗꯅ ꯀꯝꯗꯧꯔꯤ ꯁꯅꯥꯈꯣꯜꯗꯅꯤ꯫ ꯉꯔꯥꯡ ꯑꯍꯤꯡꯁꯨ ꯈꯨꯜ ꯑꯁꯤꯒꯤ ꯃꯆꯤ ꯃꯆꯤ ꯈꯨꯗꯤꯡꯗ ꯇꯥꯍꯩꯗꯕ, ꯌꯦꯡꯍꯩꯗꯕ, ꯇꯧꯍꯩꯗꯕ ꯊꯕꯛ ꯀꯌꯥ ꯇꯧꯏ ꯍꯥꯏꯗꯨꯅ ꯄꯥꯎ ꯃꯔꯤ ꯃꯔꯤ ꯁꯟꯗꯣꯛꯅꯔꯝꯂꯤ꯫ ꯀꯣꯟꯊꯣꯡꯆꯩ ꯂꯣꯟꯁꯤꯜꯂꯒ ꯊꯝꯕ ꯀꯣꯟꯊꯣꯡꯆꯩ ꯐꯥꯎꯕ ꯊꯨꯗꯦꯛꯑꯝꯃꯤ꯫ ꯄꯨꯡꯆꯥꯏ ꯆꯈꯥꯏꯗꯨꯅ ꯂꯩꯔꯝꯃꯤ ꯍꯥꯏꯗꯨꯅ ꯃꯍꯩ ꯃꯍꯩ ꯄꯨꯡꯁꯣꯟ ꯁꯣꯟꯅꯔꯝꯃꯤ꯫ ꯂꯥꯏꯉꯝ ꯑꯗꯨꯁꯨ ꯉꯔꯥꯡꯗꯤ ꯃꯍꯥꯛ ꯑꯗꯣ ꯑꯍꯤꯡꯒꯗꯣ ꯃꯤꯀꯞ ꯊꯣꯛꯇꯕ ꯃꯈꯩ, ꯅꯨꯃꯤꯠ ꯈꯔꯅꯤ ꯃꯍꯥꯛ ꯑꯍꯤꯡ ꯁꯨꯡꯇꯨꯝ ꯇꯨꯝꯗꯕ ꯃꯈꯩ ꯁꯅꯥ ꯈꯨꯜ ꯑꯁꯤ ꯉꯥꯛ ꯁꯦꯟꯕꯅꯤꯅ ꯉꯔꯥꯡꯗꯤ ꯅꯨꯡꯉꯥꯏꯅ ꯇꯨꯝꯈꯤꯕꯅꯤ꯫ ꯌꯥꯍꯧꯔꯛꯄꯗ ꯑꯃꯨꯛꯇ ꯑꯣꯏꯕ ꯂꯣꯏꯔꯦ, ꯈꯨꯜꯒꯤ ꯃꯤꯌꯥꯝꯅ ꯀꯤꯅ ꯁꯣꯟꯅꯕ ꯈꯛꯇ ꯅꯠꯇꯅ ꯃꯍꯥꯛꯀꯤ ꯂꯣꯏꯅꯕꯤ ꯑꯄꯤꯁꯅꯥꯅ ꯂꯥꯛꯊꯔꯛꯏ꯫ "ꯑꯩꯅꯗꯤ ꯉꯔꯥꯡ ꯍꯥꯏꯖꯕ ꯅꯠꯇ꯭ꯔ ꯅꯤꯄꯥ? ꯅꯍꯥꯛꯅ ꯑꯍꯤꯡ ꯁꯪꯗ꯭ꯔꯕꯗꯤ ꯈꯨꯗꯣꯡ ꯆꯥꯔꯔꯣꯏ ꯍꯥꯏꯗꯅ꯫ ꯅꯍꯥꯛꯅ ꯍꯦꯛ ꯌꯥꯈꯤꯗꯕ ꯅꯠꯇ꯭ꯔ ꯅꯁꯥ ꯅꯨꯡꯉꯥꯏꯇꯦ ꯍꯥꯏꯗꯅ? ꯆꯉꯟ ꯆꯥꯔꯒ ꯉꯟꯇꯥꯅ ꯂꯣꯊꯈꯤꯕꯗꯒꯤ ꯅꯣꯡꯅ ꯄꯨꯡ ꯉꯥꯜꯂꯛꯂꯕ ꯅꯨꯃꯤꯠꯅ ꯋꯥꯇꯣꯜ ꯌꯧꯔꯕ ꯀꯥꯟꯁꯤꯗ ꯍꯦꯛ ꯃꯃꯤꯠ ꯁꯤꯡꯉꯛꯏ꯫ ꯀꯔꯤ ꯅꯤꯄꯥꯅꯣ ꯈꯪꯗꯦ ꯍꯥꯏꯕꯅꯤ꯫ ꯀꯔꯤꯃꯠꯇ ꯈꯟꯗꯦꯕ꯫ ꯅꯍꯥꯛꯄꯨ ꯑꯍꯥꯟꯕ ꯑꯩꯈꯣꯏꯒꯤ ꯇꯥꯃꯤꯌꯥꯊꯦꯜ ꯈꯨꯜꯒꯤ ꯃꯊꯪ ꯁꯅꯥ ꯈꯨꯜ ꯑꯁꯤꯁꯨ ꯑꯗꯨꯒꯨꯝꯅ ꯑꯣꯏꯍꯜꯂꯒꯦ ꯍꯥꯏꯔꯤꯕ꯭ꯔꯣ? ꯍꯧꯖꯤꯛꯇꯤ ꯑꯩꯈꯣꯏꯒꯤ ꯏꯈꯨꯠꯇ ꯌꯥꯏꯇꯝꯕꯗꯨ ꯃꯥꯏꯊꯤꯕ ꯄꯤꯕ ꯉꯝꯕ ꯈꯨꯠꯂꯥꯏꯁꯨ ꯑꯃꯠꯇ ꯂꯩꯕ ꯅꯠꯇꯦ꯫ ꯅꯪ ꯑꯃꯨꯛꯇꯗꯤ ꯃꯨꯟꯅ ꯈꯜꯂꯨ ꯅꯤꯄꯥ꯫ ꯑꯁ, ꯑꯩ ꯂꯩꯕ ꯀꯤꯁꯜꯂꯛꯀꯗꯧꯔꯦ ꯈꯨꯜ ꯑꯁꯤꯗ꯫" "ꯅꯤꯄꯤ, ꯑꯗꯨꯛ ꯌꯥꯝꯅ ꯄꯥꯈꯠꯂꯤꯕꯗꯨꯕꯨ ꯀꯔꯤꯒꯤꯅꯣ?" "ꯃꯍꯥꯛꯅ ꯃꯔꯤꯜ ꯂꯩꯇꯗꯅ ꯈꯨꯗꯣꯡꯆꯩ ꯈꯔ ꯊꯨꯗꯦꯛꯂꯝ, ꯁꯝꯕꯜ ꯈꯔ ꯌꯥꯟꯊꯠꯂꯝ, ꯇꯥꯎꯕ ꯍꯨꯏ ꯈꯔ ꯀꯛꯊꯔꯝ ꯇꯧꯕ ꯈꯛꯇꯅꯤꯗꯅ꯫ ꯇꯥꯏꯕꯪ ꯃꯤ ꯐꯥꯎꯕꯗꯤ ꯁꯣꯛꯇ꯭ꯔꯤꯗꯅ꯫ ꯅꯪꯁꯨ ꯑꯃꯨꯛꯇ ꯈꯜꯂꯨꯅꯤ, ꯑꯩꯕꯨ ꯀꯅꯥꯅ ꯉꯝꯒꯗꯕꯅꯣ? ꯃꯤꯑꯣꯏ ꯑꯃꯅ ꯑꯍꯤꯡ ꯑꯃ ꯑꯅꯤ ꯇꯨꯝꯗ꯭ꯔꯕꯗꯤ ꯐꯤꯕꯝ ꯆꯥꯗ꯭ꯔꯦ ꯍꯥꯏꯗꯨꯅ ꯑꯍꯜ ꯂꯃꯟꯁꯤꯡꯅ ꯍꯥꯏꯅꯔꯤꯕꯅꯤ꯫ ꯑꯗꯨꯕꯨ ꯑꯩꯗꯤ ꯑꯍꯤꯡ ꯀꯌꯥꯅ ꯅꯨꯃꯤꯠ ꯀꯌꯥꯅꯤꯅ ꯇꯨꯝꯈꯤꯗꯦꯕ꯫ ꯃꯗꯨ ꯅꯣꯡꯃꯇꯪ ꯅꯍꯥꯛꯅꯗꯤ ꯋꯥꯕꯤꯈꯤꯗꯦꯅꯦ꯫ ꯌꯥꯏꯇꯝꯕ, ꯌꯥꯏꯇꯝꯕ ꯍꯥꯏꯗꯨꯅ ꯑꯗꯨꯝ ꯀꯤꯔꯒ ꯂꯩ꯫ ꯍꯩ, ꯌꯥꯏꯇꯝꯕꯕꯨ ꯍꯥꯠꯄ ꯉꯝꯕꯒꯤ ꯈꯨꯠꯂꯥꯏ ꯂꯩꯇ꯭ꯔꯕꯁꯨ ꯑꯩꯒꯤ ꯏꯁꯥꯁꯤꯁꯨ ꯈꯨꯠꯂꯥꯏ ꯑꯃꯒꯨꯝꯅꯅꯤ ꯃꯍꯥꯛꯄꯨ ꯍꯥꯠꯄꯗꯤ꯫ ꯑꯩꯒꯤ ꯈꯨꯠ ꯈꯣꯡ ꯑꯁꯤꯅꯇ ꯃꯍꯥꯛꯄꯨ ꯂꯝꯕꯥꯅꯔꯒ ꯍꯥꯠꯄ ꯉꯝꯒꯗꯧꯔꯤꯕꯅꯤ꯫ ꯑꯩꯒꯤ ꯏꯁꯥꯁꯤꯗ ꯃꯃꯥꯡꯒꯤ ꯃꯇꯝꯗ ꯄꯥꯡꯒꯟꯕ ꯀꯧꯕ ꯈꯨꯂꯥꯛꯄꯗꯨꯅ ꯄꯤꯔꯛꯈꯤꯕ ꯃꯇꯤꯛ ꯃꯌꯥꯏ ꯂꯩꯔꯕ ꯂꯥꯏꯔꯦꯜ ꯂꯥꯏꯔꯧ ꯑꯗꯨ ꯆꯥꯁꯤꯟꯈ꯭ꯔꯕꯅꯤꯅꯦ꯫ ꯌꯦꯡꯉꯨ, ꯌꯦꯡꯉꯨ, ꯍꯥꯏꯗꯨꯅ ꯃꯊꯕꯥꯛꯇꯒ ꯐꯨꯔꯤ꯫ ꯂꯥꯏꯉꯝꯒꯤ ꯑꯗꯨꯒꯨꯝꯂꯕ ꯃꯑꯣꯡ ꯑꯗꯨꯗ ꯑꯄꯦꯁꯅꯥꯗꯨ ꯑꯃꯨꯛ ꯍꯦꯟꯅ ꯃꯊꯃꯣꯏ ꯄ꯭ꯔꯣꯛ ꯄ꯭ꯔꯣꯛ ꯆꯥꯛꯈ꯭ꯔꯦ꯫ "ꯑꯁꯤꯒꯤ ꯅꯤꯄꯥꯁꯤꯒ ꯉꯥꯡꯅꯒꯗꯕꯒꯤ ꯁꯔꯨꯛꯄꯨꯗꯤꯅꯦ, ꯑꯩ ꯏꯊꯟꯗ ꯅꯨꯡ ꯑꯃꯗꯅꯦ ꯀꯣꯛꯁꯦ ꯁꯨꯖꯟꯖꯔꯨꯔꯒꯦ" ꯍꯥꯏꯔꯒ ꯆꯪꯈꯤꯔꯕꯅꯤ꯫ ꯑꯩꯈꯣꯏ ꯃꯇꯩ ꯃꯅꯥꯎꯅ ꯉꯥꯡꯅ ꯁꯛꯅꯔꯤꯕꯗꯣ ꯃꯌꯣꯝꯕꯤ ꯑꯃꯗꯤ ꯁꯥꯐꯕꯁꯨ ꯇꯥꯔꯝꯃꯅꯤ꯫ ꯃꯈꯣꯏ ꯍꯟꯗꯛ ꯅꯣꯡ ꯅꯤꯅꯤ ꯑꯁꯤ ꯋꯥꯒ ꯏꯉꯥꯡ ꯉꯥꯡꯗꯕꯤ ꯇꯨꯃꯤꯟ ꯇꯨꯃꯤꯟꯅ ꯃꯆꯤ ꯃꯆꯤꯗ ꯃꯈꯣꯏ ꯑꯅꯤꯃꯛꯇꯨ ꯂꯩꯅꯔꯤ꯫ ꯃꯌꯣꯝꯕꯤ ꯑꯁꯤꯅꯁꯨ ꯁꯥꯐꯕꯒꯤ ꯃꯐꯝꯗ ꯑꯩꯈꯣꯏ ꯆꯠꯂꯁꯤꯔꯥ ꯍꯥꯏꯗꯨꯅ ꯋꯥꯍꯩ ꯀꯌꯥꯁꯨ ꯍꯥꯏꯔꯤꯕꯅꯤ꯫ ꯃꯈꯣꯏꯒꯤ ꯏꯁꯥꯒꯣꯜ ꯑꯍꯨꯝ ꯂꯩꯔꯤꯕꯗꯨꯁꯨ ꯍꯧꯖꯤꯛꯇꯤ ꯃꯁꯥꯗꯨ ꯇꯤꯛ ꯇꯤꯛ ꯂꯥꯎꯅ ꯐꯔꯔꯕꯅꯤ꯫ ꯑꯗꯨꯕꯨ ꯁꯥꯐꯕꯁꯤꯅ ꯌꯥꯗꯦ꯫ ꯑꯩꯈꯣꯏ ꯃꯐꯝ ꯑꯁꯤꯗꯒꯤ ꯍꯦꯛ ꯆꯠꯈꯤꯕꯒ ꯈꯨꯗꯣꯡꯊꯤꯕꯅ ꯂꯥꯡꯒꯣꯏ ꯆꯟꯒꯗꯧꯔꯤꯕꯅꯤ꯫ ꯐꯔꯕꯁꯨ ꯐꯠꯇ꯭ꯔꯕꯁꯨ ꯅꯕꯨꯡ ꯂꯥꯏꯉꯝ ꯑꯁꯤꯅ ꯑꯩꯈꯣꯏ ꯃꯇꯝ ꯄꯨꯝꯅꯃꯛꯇ ꯉꯥꯛꯄꯤꯕ ꯉꯝꯒꯅꯤ ꯍꯥꯏꯕꯁꯤꯗꯤ ꯑꯩꯒꯤ ꯊꯥꯖꯕꯅꯤ꯫ ꯑꯗꯨꯅ ꯃꯌꯣꯝꯕꯤ, ꯑꯩꯈꯣꯏ ꯋꯥꯔꯕꯁꯨ ꯋꯥꯅ ꯃꯐꯝ ꯑꯁꯤꯗ ꯃꯤꯅꯣꯛ ꯃꯩꯁꯥ ꯈꯔ ꯅꯪꯂꯕꯁꯨ ꯂꯩꯇꯕ ꯌꯥꯗꯕꯅꯤ꯫ ꯃꯈꯣꯏ ꯑꯅꯤꯃꯛꯇꯣ ꯑꯗꯨꯝꯅ ꯋꯥꯔꯤ ꯁꯥꯔꯤ꯫ ꯂꯥꯏꯉꯝ ꯑꯗꯨꯁꯨ ꯈꯪꯂꯤ, ꯃꯆꯥꯅꯨꯄꯤ ꯑꯃꯗꯤ ꯂꯩꯔꯔꯤꯕ ꯃꯆꯥꯅꯨꯄꯤꯒ ꯃꯆꯥꯅꯨꯄꯤꯒꯤ ꯃꯔꯨꯞ ꯑꯁꯤꯒ ꯌꯥꯝꯅ ꯅꯨꯡꯉꯥꯏꯔꯝꯂꯔꯣꯏ ꯍꯥꯏꯕꯗꯣ꯫ ꯑꯗꯨꯅ ꯃꯍꯥꯛ ꯑꯁꯨꯝꯅ ꯁꯨꯝ ꯊꯋꯥꯏ ꯏꯁꯥ ꯁꯥꯗꯅ ꯂꯩꯕꯁꯤꯅ ꯌꯥꯔꯔꯣꯏ꯫ ꯀꯔꯤꯒꯨꯝꯕ ꯊꯕꯛ ꯑꯃꯗꯤ ꯇꯧꯗꯕ ꯌꯥꯔꯣꯏ ꯈꯜꯂꯗꯨꯅ ꯂꯥꯏꯉꯝ ꯀꯔꯤ ꯇꯧꯁꯤꯒꯦ ꯍꯥꯏꯗꯨꯅ ꯋꯥꯈꯜ ꯈꯜꯂꯛꯂꯝꯃꯤ꯫ ꯑꯩꯅ ꯈꯣꯌꯨꯝ ꯂꯥꯏ ꯐꯠꯇꯕ ꯌꯥꯏ ꯇꯝꯕꯁꯤꯕꯨ ꯃꯐꯝ ꯑꯁꯤꯗꯒꯤ ꯇꯥꯟꯈꯤꯕ ꯉꯝꯕ ꯇꯥꯔꯒꯗꯤ ꯄꯨꯝꯅꯃꯛ ꯑꯁꯤ ꯁꯥꯐꯔꯒꯅꯤ꯫ ꯑꯩꯗꯒꯤ ꯃꯔꯨ ꯑꯣꯏꯔꯤꯕꯗꯤ ꯑꯩ ꯎꯕꯗ ꯂꯣꯠꯈꯤꯕ ꯑꯩꯒꯤ ꯁꯥ ꯃꯌꯣꯜ ꯌꯥꯁꯤ ꯍꯥꯏꯕꯗꯤ ꯌꯥꯗꯕ, ꯃꯁꯤꯅꯤ ꯈ꯭ꯋꯥꯏꯗꯒꯤ ꯑꯔꯨꯕ ꯑꯃꯗꯤ ꯑꯣꯏꯔꯤꯕꯗꯤ꯫ ꯑꯗꯨ ꯐꯅ ꯑꯣꯏꯗꯨꯅꯁꯨ ꯑꯩ ꯌꯥꯏ ꯇꯝꯕꯁꯤ ꯁꯥ ꯃꯌꯣꯡ ꯌꯥꯗꯕ ꯌꯥꯔꯣꯏꯗꯧꯔꯤ꯫ ꯏꯆꯥꯅꯨꯄꯤ ꯈꯛꯇꯒꯤꯁꯨ ꯅꯠꯇꯅ ꯈꯨꯟꯖꯥ ꯃꯤꯌꯥꯝ ꯑꯁꯤꯒꯤ ꯃꯁꯥꯗ ꯑꯀꯤꯕ ꯃꯥꯌꯣꯛꯅꯔꯤꯕꯁꯤ ꯑꯩꯅ ꯀꯣꯛꯍꯟꯗꯕ ꯌꯥꯗꯕꯅꯤ꯫ ꯑꯁꯨꯝꯅ ꯂꯥꯏꯉꯝ ꯋꯥꯈꯜ ꯃꯣꯟ ꯃꯣꯟ ꯈꯟꯈ꯭ꯔꯦ, ꯀꯔꯝ ꯇꯧꯅ ꯌꯥꯏ ꯇꯝꯕꯁꯤꯕꯨ ꯃꯍꯥꯛꯅ ꯂꯝꯕꯥꯅꯒꯅꯤ ꯍꯥꯏꯗꯨꯅ꯫ ꯑꯗꯨꯕꯨ ꯐꯅ ꯍꯥꯏꯖꯕꯒꯤ ꯋꯥꯅꯤ, ꯂꯥꯏꯉꯝꯅ ꯌꯥꯏ ꯇꯝꯕꯁꯤꯒ ꯁꯥ ꯃꯌꯣꯡ ꯌꯥꯕ ꯁꯨꯡꯉꯝ ꯉꯝꯂꯣꯏ꯫ ꯃꯔꯝꯗꯤ ꯃꯍꯥꯛ ꯍꯦꯛ ꯎꯈꯤꯕꯒ ꯌꯥꯏ ꯇꯝꯕꯁꯤꯗꯤ ꯑꯗꯨꯃꯛ ꯁꯥꯊꯣꯛꯈꯤꯒꯅꯤ꯫ ꯀꯔꯤꯒꯨꯝꯕ ꯃꯍꯥꯛꯅ ꯁꯥ ꯃꯌꯣꯡ ꯌꯥꯒꯦ ꯍꯥꯏꯕ ꯇꯥꯔꯒꯗꯤ, ꯃꯍꯥꯛꯀꯤ ꯃꯁꯥꯗ ꯆꯥꯁꯤꯟ ꯊꯛꯆꯤꯟꯈ꯭ꯔꯦꯗꯨꯅ ꯍꯛꯆꯥꯡꯒꯤ ꯏꯟꯗ꯭ꯔꯤꯗ ꯇꯤꯟꯗꯨꯅ ꯂꯩꯔꯤꯕ ꯂꯥꯏꯔꯦꯜ ꯂꯥꯏꯔꯧ ꯑꯁꯤꯒꯤ ꯃꯇꯦꯛ ꯃꯌꯥꯏ ꯄꯨꯝꯅꯃꯛ ꯃꯁꯥꯗꯒꯤ ꯆꯨꯝꯊꯣꯛꯄ ꯇꯥꯕꯅꯤ꯫ ꯑꯗꯨꯒ ꯀꯔꯤꯒꯨꯝꯕ ꯂꯥꯏꯔꯦꯜ ꯂꯥꯏꯔꯧ ꯃꯁꯥꯗꯒꯤ ꯆꯨꯝꯊꯣꯛꯈꯤꯕ ꯇꯥꯔꯕꯗꯤ, ꯂꯥꯏꯉꯝꯅ ꯀꯔꯤꯒꯨꯝꯕꯗ ꯌꯥꯏ ꯇꯝꯕꯁꯤꯕꯨ ꯃꯥꯏꯊꯤꯕ ꯄꯤꯕ ꯉꯝꯒꯗ꯭ꯔꯥ? ꯃꯁꯤꯅꯤ ꯈ꯭ꯋꯥꯏꯗꯒꯤ ꯂꯨꯔꯕ ꯋꯥꯍꯪ ꯑꯃꯗꯤ ꯑꯣꯏꯔꯤꯕ꯫ ꯅꯥꯀꯜ ꯑꯃꯔꯣꯝꯗꯅ ꯀꯝꯗꯧꯔꯤ? ꯄꯨꯔꯨꯝꯊꯦꯜ ꯈꯨꯜ꯫ ꯄꯨꯔꯨꯝꯊꯦꯜ ꯈꯨꯜ ꯑꯁꯤꯗ ꯂꯩꯅꯔꯤꯕ ꯈꯨꯟꯖꯥ ꯄꯨꯝꯅꯃꯛ ꯃꯁꯥꯗ ꯍꯧꯖꯤꯛ ꯑꯀꯤꯕꯅ ꯂꯥꯡꯒꯣꯏ ꯆꯜꯂꯔꯕꯅꯤ꯫ ꯃꯈꯣꯏꯒꯤ ꯈꯨꯂꯥꯛꯄꯅꯤ ꯍꯥꯏꯗꯨꯅ ꯈꯪꯅꯔꯤꯕ ꯀꯥꯔꯣꯡ ꯑꯁꯤ ꯄꯥꯝꯕꯩ ꯀꯌꯥ ꯀꯌꯥ ꯁꯤꯖꯤꯟꯅꯔꯕꯁꯨ ꯌꯥꯔꯛꯇꯕꯗꯒꯤ ꯈꯨꯂꯥꯛꯄꯤ ꯁꯤꯝꯂꯥꯅꯁꯨ ꯃꯄꯨꯔꯣꯏꯕꯃꯛ ꯑꯣꯏꯖꯔꯕꯁꯨ ꯐꯥꯔꯒ ꯄꯨꯜꯂꯒ ꯊꯝꯕ ꯅꯠꯇ꯭ꯔꯒꯗꯤ ꯄꯥꯝꯕꯩ ꯂꯩꯔꯛꯇꯕꯗꯒꯤ ꯆꯥꯎꯔꯕ ꯎꯁꯨꯞ ꯃꯔꯤꯈꯛ ꯃꯥꯏꯀꯩ ꯃꯔꯤꯗ ꯌꯨꯡꯂꯒ ꯀꯥꯔꯣꯡ ꯑꯁꯤꯕꯨ ꯐꯥ ꯄꯨꯟꯗꯨꯅ ꯊꯝꯂꯤ꯫ ꯆꯥꯛꯇꯤ ꯃꯍꯥꯛꯅ ꯅꯨꯡꯇꯤ ꯅꯨꯃꯤꯠ ꯆꯥꯒꯤ ꯑꯗꯨꯃꯛ ꯏꯟꯕꯤꯔꯤ꯫ ꯃꯄꯨꯔꯣꯏꯕꯁꯤꯒꯤ ꯊꯧꯒꯜꯗꯤ ꯃꯇꯤꯛ ꯆꯥꯅ ꯃꯍꯥꯛꯅ ꯇꯧꯖꯔꯤ꯫ ꯑꯗꯨꯕꯨ ꯃꯄꯨꯔꯣꯏꯕꯁꯤꯗꯤ ꯄꯨꯡꯖꯥ ꯂꯩꯕ ꯅꯠꯇꯦ, ꯇꯥꯟꯐꯝ ꯂꯩꯕ ꯅꯠꯇꯦ꯫ ꯃꯍꯥꯛꯀꯤ ꯍꯦꯛꯇꯃꯛ ꯀꯥꯏꯖꯤꯡ ꯂꯥꯏꯗꯨ ꯍꯧꯔꯛꯂꯕꯗꯤ ꯑꯣꯜꯂꯛꯀꯗꯧꯔꯤꯕꯅꯤ꯫ ꯍꯤꯗꯥꯛ ꯐꯅ ꯊꯣꯝꯗꯨꯅ ꯌꯦꯡꯂꯕꯁꯨ ꯅꯣꯡ ꯅꯤꯅꯤ ꯐꯔꯝꯂꯒ ꯍꯨ ꯍꯨ ꯍꯜꯂꯛꯄꯒꯤ ꯃꯑꯣꯡꯗ ꯑꯗꯨꯃꯛ ꯇꯧꯔꯤ꯫ ꯑꯗꯨꯅ ꯀꯔꯤ ꯄꯥꯝꯕꯩ ꯇꯧꯗꯨꯅ ꯃꯄꯨꯔꯣꯏꯕꯁꯤꯕꯨ ꯍꯥꯟꯅꯒꯤ ꯇꯥꯏꯕꯪ ꯃꯤꯑꯣꯏꯕꯒꯤ ꯁꯒꯣꯜ ꯁꯕꯥꯟꯗ ꯃꯇꯝ ꯄꯨꯝꯅꯃꯛꯇ ꯊꯝꯕ ꯉꯝꯒꯗꯕꯅꯣꯗꯅ ꯈꯟꯕꯗ ꯊꯕꯛ ꯑꯃ ꯑꯣꯏꯔꯦ ꯈꯨꯂꯥꯛꯄꯤ ꯁꯤꯝꯂꯥꯗꯣ꯫ ꯑꯗꯨꯕꯨ ꯉꯁꯤ ꯑꯌꯨꯛꯀꯤ ꯃꯇꯝ ꯑꯁꯤꯗ ꯃꯍꯥꯛꯅ ꯄꯥꯎꯊꯥꯃꯩ ꯑꯃꯗꯤ ꯆꯣꯊꯦ ꯂꯥꯔꯉꯝ ꯃꯈꯣꯏ ꯑꯍꯨꯝꯒꯤ ꯃꯐꯝꯗ ꯍꯥꯏꯔꯝꯃꯤ, "ꯏꯕꯨꯡꯉꯣ ꯄꯥꯎꯊꯥꯃꯩ, ꯑꯗꯨꯒ ꯂꯥꯔꯉꯝ ꯆꯣꯊꯦ ꯅꯈꯣꯏ ꯑꯅꯤꯁꯨ ꯇꯥꯎ꯫ ꯈꯨꯂꯥꯛꯄꯁꯤ ꯁꯤꯔꯨꯕꯗꯒꯤ ꯍꯤꯡꯂꯛꯄꯅꯤ꯫ ꯑꯗꯨꯅ ꯃꯍꯥꯛ ꯈꯨꯜ ꯑꯁꯤꯗꯒꯤ ꯅꯥꯟꯊꯣꯛꯇꯨꯅ ꯆꯠꯍꯟꯈꯤꯕ ꯌꯥꯕ ꯅꯠꯇꯦ꯫ ꯃꯃꯥꯡ ꯃꯃꯥꯡꯗ ꯃꯍꯥꯛꯀꯤ ꯀꯥꯏꯖꯤꯡ ꯂꯥꯏ ꯍꯧꯕꯁꯤ ꯐꯅꯅꯕꯅꯤ ꯍꯥꯏꯗꯨꯅ ꯑꯩꯈꯣꯏꯅ ꯀꯌꯥ ꯀꯌꯥ ꯇꯧꯈ꯭ꯔꯕꯁꯨ ꯀꯥꯟꯅꯐꯝ ꯈꯪꯗꯕ ꯍꯥꯏꯕꯗꯨ ꯑꯣꯏꯔꯔꯤ꯫ ꯑꯗꯨꯕꯨꯅꯦ, ꯅꯈꯣꯏ ꯑꯍꯨꯝꯅ ꯀꯟꯅ ꯍꯣꯠꯅꯗꯨꯅ ꯑꯩꯅ ꯊꯥꯖꯔꯤꯕꯁꯤꯃꯇꯪꯗꯤ ꯄꯥꯡꯊꯣꯛꯄꯤꯔꯕꯗꯤ ꯁꯨꯡꯁꯣꯏ ꯁꯣꯏꯗꯅ ꯈꯨꯂꯥꯛꯄ ꯀꯥꯔꯣꯡꯁꯤ ꯈꯨꯂꯥꯛꯄ ꯑꯃ ꯑꯣꯏꯅ ꯍꯤꯡꯕ ꯉꯝꯒꯅꯤ, ꯀꯥꯏꯖꯤꯡ ꯂꯥꯏ ꯍꯧꯔꯤꯕꯁꯤꯗꯒꯤ ꯅꯥꯊꯩꯔꯒ꯫ ꯈꯨꯂꯥꯛꯄꯤꯅ ꯌꯥꯒꯅꯤ, ꯈꯨꯂꯥꯛꯄꯤꯅ ꯐꯒꯅꯤ ꯍꯥꯏꯕꯗꯨ ꯑꯩꯈꯣꯏꯗ ꯇꯥꯛꯄꯤꯌꯨ꯫ ꯅꯅꯥꯏ ꯑꯩꯈꯣꯏ ꯂꯩꯖꯔꯤꯕꯁꯤꯗꯤ ꯃꯇꯝ ꯄꯨꯝꯅꯃꯛꯇ ꯈꯨꯂꯥꯛꯄꯤꯒꯤꯗꯃꯛꯇ ꯂꯦꯞꯆꯔꯤ꯫ ꯀꯔꯤꯅ ꯐꯒꯅꯤ ꯍꯥꯏꯕꯗꯨꯗꯪ ꯍꯥꯏꯕꯤꯌꯨ, ꯈꯨꯂꯥꯛꯄꯤ꯫" ꯌꯦꯡꯉꯨ ꯍꯣꯏ, ꯀꯩꯖꯤꯡ ꯂꯥꯏ ꯍꯧꯔꯤꯕꯁꯤ ꯐꯥꯅꯅꯕꯒꯤꯗꯃꯛꯇ ꯑꯩꯅ ꯑꯁꯤꯠꯄ ꯊꯥꯖꯕꯗ ꯆꯥꯎꯔꯕ ꯀꯩ ꯑꯃꯈꯛ ꯑꯩꯈꯣꯏꯅ ꯍꯤꯡꯅ ꯐꯥꯕ ꯇꯥꯕꯅꯤ, ꯃꯁꯥ ꯇꯒꯠ ꯇꯒꯠ ꯇꯦꯛꯅ꯫ ꯑꯗꯨꯒ ꯆꯥꯎꯔꯕ ꯀꯩ ꯑꯃꯕꯨ ꯑꯩꯈꯣꯏꯅ ꯍꯩꯅ ꯁꯤꯡꯅ ꯐꯥꯕ ꯇꯥꯕꯅꯤ꯫ ꯆꯥꯎꯔꯕ ꯀꯩꯔꯦꯜ ꯀꯩꯖꯥꯎꯗꯨꯅ ꯍꯥꯟꯅ ꯀꯩ ꯑꯃꯅ ꯆꯤꯛꯈꯤꯕꯒꯤ ꯌꯥꯀꯨꯜ ꯇꯥꯔꯤꯕꯁꯤꯗ ꯑꯃꯨꯛ ꯍꯟꯅ ꯆꯤꯛꯍꯟꯕ ꯇꯥꯔꯕꯗꯤ ꯃꯍꯨ ꯃꯌꯥꯏ ꯄꯨꯝꯅꯃꯛ ꯆꯝꯈꯤꯗꯨꯅ ꯀꯩꯖꯤꯡꯂꯥꯏ ꯍꯧꯔꯤꯕꯁꯤ ꯐꯒꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯋꯥꯈꯜ ꯃꯨꯟꯅ ꯈꯜꯂꯔꯕ ꯃꯇꯨꯡ, ꯋꯥꯈꯜ ꯇꯔꯦꯠ ꯇꯔꯥ ꯊꯣꯛꯅ ꯈꯜꯂꯕ ꯃꯇꯨꯡꯗ ꯄꯥꯝꯕꯩ ꯑꯁꯦ ꯑꯩꯅ ꯐꯪꯖꯔꯛꯄꯅꯤ꯫" ꯄꯥꯎꯊꯥꯃꯩꯅ, "ꯈꯨꯂꯥꯛꯄꯤ, ꯃꯗꯨꯕꯨ ꯊꯥꯖꯕ ꯌꯥꯕꯔꯅꯤ? ꯌꯦꯡꯉꯨ, ꯊꯥꯖꯕ ꯌꯥꯕ꯭ꯔꯅꯤ? ꯆꯥꯎꯔꯕ ꯀꯩꯔꯦꯜ ꯀꯩꯖꯥꯎ ꯑꯃ ꯑꯩꯈꯣꯏꯅ ꯍꯤꯡꯅ ꯐꯥꯔꯦꯗꯅ ꯈꯜꯂꯨ꯫ ꯃꯗꯨꯅ ꯍꯥꯟꯅ ꯆꯤꯛꯈ꯭ꯔꯤꯕ ꯌꯥꯈꯨꯜ ꯑꯁꯤꯗ ꯑꯃꯨꯛ ꯍꯟꯅ ꯆꯤꯛꯎ ꯍꯥꯏꯕꯗꯤ ꯀꯔꯝꯅ ꯌꯥꯒꯅꯤ? ꯑꯩꯈꯣꯏꯅ ꯅꯝꯐꯨ ꯁꯥꯐꯨꯗ ꯃꯀꯣꯛ ꯑꯗꯨ ꯄꯥꯏꯔꯒ ꯅꯝꯁꯤꯜꯂꯒ ꯆꯤꯛꯍꯜꯂꯨꯕꯁꯨ ꯌꯥꯕ ꯅꯠꯇꯦ꯫ ꯑꯄꯤꯛꯄ ꯍꯨꯏ ꯍꯧꯗꯣꯡꯒꯨꯝꯕꯅꯤ ꯍꯥꯏꯔꯕꯗꯤ ꯀꯗꯥꯏꯅꯣ ꯍꯥꯏꯕ ꯌꯥꯕ? ꯁꯤ ꯈꯛꯇꯁꯨ ꯅꯠꯇꯅ ꯆꯥꯎꯔꯕ ꯀꯩꯔꯦꯜ ꯀꯩꯖꯥꯎ ꯑꯃ ꯐꯥꯕ ꯍꯥꯏꯕꯁꯤꯗꯤ ꯇꯔꯥꯏ ꯇꯔꯥꯏꯕ ꯑꯃꯗꯤ ꯑꯣꯏꯔꯔꯣꯏ꯫ ꯈꯨꯂꯥꯛꯄꯁꯤꯅ ꯀꯩꯖꯤꯡꯂꯥꯏ ꯍꯧꯔꯕ ꯃꯇꯝꯗ ꯑꯣꯜꯂꯛꯂꯤꯕ ꯆꯥꯎꯔꯕ ꯀꯩꯔꯦꯜ ꯀꯩꯖꯥꯎ, ꯃꯗꯨꯒꯨꯝꯅ ꯆꯥꯎꯕ ꯀꯩꯗꯤ ꯑꯇꯥꯡꯕꯅꯤ꯫ ꯀꯥ ꯍꯦꯟꯅ ꯃꯤ ꯐꯣꯡ ꯁꯥꯃꯦꯜ ꯐꯪꯕ ꯃꯐꯝꯗ ꯂꯩꯔꯣꯏ꯫ ꯃꯈꯣꯏꯗꯤ ꯃꯤꯒꯤ ꯃꯤꯅꯤꯜꯈꯣꯜ ꯇꯥꯗ꯭ꯔꯕ ꯃꯇꯝꯗ ꯂꯝꯂꯛꯀꯤ ꯁꯥ ꯖꯤꯕꯁꯤꯡꯕꯨ ꯁꯥꯗꯥꯟꯕ ꯊꯣꯛꯏ꯫ ꯃꯤꯔꯣꯜ ꯇꯥꯔꯕ ꯂꯥꯏꯑꯣꯏꯔꯕ ꯀꯩꯒꯨꯝꯕꯅꯤ꯫ ꯈꯨꯂꯥꯛꯄꯁꯤꯅ ꯑꯣꯜꯂꯤꯕ ꯀꯩ ꯑꯗꯨꯃꯨꯛ ꯆꯥꯎꯕ ꯍꯥꯏꯔꯒꯗꯤ꯫ ꯑꯗꯨꯅ ꯃꯁꯤ ꯑꯇꯩ ꯑꯇꯩ ꯈꯪꯗꯦ, ꯑꯩꯅ ꯍꯥꯏꯔꯤꯕꯁꯤꯃꯛ ꯅꯈꯣꯏ ꯑꯍꯨꯝꯅ ꯄꯥꯡꯊꯣꯛꯀꯗꯕꯅꯤ꯫ ꯃꯁꯤꯗ ꯀꯔꯤꯒꯨꯝꯕ ꯅꯈꯣꯏꯅ ꯄꯥꯡꯊꯣꯛꯄ ꯉꯝꯂꯔꯣꯏ ꯍꯥꯏꯕ ꯇꯥꯔꯒꯗꯤ ꯏꯁꯦꯡ ꯁꯦꯡꯅ ꯍꯥꯏꯌꯨ꯫ ꯑꯩ ꯏꯁꯥꯃꯛꯅ ꯏꯄꯨꯔꯣꯏꯕꯕꯨ ꯐꯅꯅꯤꯡꯉꯥꯏꯒꯤꯗꯃꯛꯇ ꯀꯩꯔꯦꯜ ꯀꯩꯖꯥꯎ ꯑꯃ ꯊꯤꯕ ꯈꯣꯡꯁꯥꯜꯂꯒꯅꯤ꯫ ꯈꯨꯂꯥꯛꯄꯤ, ꯑꯃꯨꯛꯇ ꯇꯞꯊꯕꯤꯈꯣ, ꯇꯍꯥ ꯇꯍꯥꯕꯤꯈꯤꯒꯅꯨ꯫ ꯑꯩꯅ ꯍꯥꯏꯖꯕꯗꯤ, ꯊꯕꯛ ꯑꯃ ꯇꯧꯔꯕꯗꯤ ꯑꯣꯏꯒꯗ꯭ꯔꯥ ꯑꯣꯏꯔꯣꯏꯗ꯭ꯔꯥ? ꯌꯥꯔꯦ, ꯃꯈꯥ ꯇꯥꯔꯒꯅꯤ꯫ ꯅꯪꯒꯤ ꯋꯥꯗꯨꯅ ꯈꯪꯂꯦ, ꯅꯪꯅ ꯄꯥꯡꯅꯤꯡꯗꯦ ꯍꯥꯏꯕ꯫ ꯑꯩ ꯏꯁꯥꯅ ꯈꯪꯅ ꯊꯤꯖꯔꯒꯦ꯫ ꯅꯪꯕꯨ ꯑꯩꯒꯤ ꯏꯅꯥꯎꯅꯤ, ꯏꯆꯥꯃꯛꯅꯤ ꯈꯟꯅ, ꯏꯈꯥ ꯇꯥꯕ ꯏꯅꯥꯎꯅꯤ ꯈꯟꯅ ꯑꯩꯅ ꯈꯨꯂꯥꯛꯄꯤ ꯑꯃ ꯑꯣꯏꯅ ꯊꯧꯗꯥꯕꯅꯤ꯫ ꯅꯪꯅ ꯃꯁꯤꯗ ꯐꯥꯎꯕ ꯈꯨꯂꯥꯛꯄꯤ ꯑꯃꯒꯤ ꯌꯥꯊꯪ ꯏꯅꯤꯡꯗ꯭ꯔꯕꯗꯤ ꯀꯔꯤꯒꯤꯗꯃꯛ ꯑꯩꯅ ꯈꯨꯂꯥꯛꯄꯤ ꯑꯣꯏꯔꯨꯕꯗ ꯃꯇꯤꯛ ꯆꯥꯔꯤꯕꯒꯦ? ꯈꯨꯂꯥꯛꯄꯤ, ꯋꯥꯈꯜꯗꯨ ꯂꯥꯟꯅ ꯆꯠꯈ꯭ꯔꯦ꯫ ꯅꯅꯥꯎꯅ ꯍꯥꯏꯖꯕꯗꯤ, ꯐꯔꯦ, ꯈꯨꯂꯥꯛꯄꯤꯅ ꯆꯠꯂꯒ ꯊꯤꯕ ꯍꯥꯏꯕꯗꯨꯃꯗꯤ ꯅꯅꯥꯎꯅ ꯍꯤꯡꯂꯤꯕ ꯃꯈꯩ ꯇꯧꯍꯜꯂꯣꯏ꯫ ꯏꯅꯥꯎ ꯂꯥꯡꯉꯝ, ꯏꯅꯥꯎ ꯆꯣꯊꯦ, ꯈꯨꯂꯥꯛꯄꯤꯒꯤ ꯌꯥꯊꯪ ꯑꯁꯤꯕꯨ ꯅꯈꯣꯏꯗꯤ ꯀꯔꯤ ꯈꯜꯂꯤꯕ? ꯏꯌꯥꯝꯕ, ꯅꯅꯥꯎ ꯑꯩꯈꯣꯏꯁꯨ ꯄꯥꯝꯕꯣꯝ ꯇꯤꯡꯅ ꯈꯨꯂꯥꯛꯄꯤꯒꯤꯗꯃꯛꯇ ꯂꯦꯞꯆꯩ꯫ ꯈꯨꯂꯥꯛꯄꯁꯤꯕꯨ ꯐꯍꯟꯕ ꯍꯥꯏꯕꯁꯤ ꯑꯩꯈꯣꯏ ꯊꯋꯥꯏ ꯈꯨꯕꯥꯛꯇ ꯍꯥꯞꯅ ꯄꯥꯡꯒꯗꯕ, ꯊꯋꯥꯏꯒ ꯁꯤꯟꯅꯒꯗꯕ ꯊꯧꯗꯥꯡꯃꯛꯄꯨ ꯑꯣꯏꯔꯕꯁꯨ ꯑꯩꯈꯣꯏꯅ ꯄꯥꯡꯊꯣꯛꯆꯒꯅꯤ꯫ ꯐꯔꯦ, ꯑꯗꯨꯒ ꯏꯅꯥꯎ ꯂꯥꯔꯉꯝ, ꯅꯍꯥꯛꯀꯤꯕꯨ ꯌꯥꯒꯗ꯭ꯔꯅꯤ? ꯅꯍꯥꯛꯀꯤꯕꯨ ꯌꯥꯔꯒꯗ꯭ꯔꯥ? ꯅꯍꯥꯛꯀꯤ ꯂꯣꯏꯅꯕꯤ ꯑꯃꯗꯤ ꯅꯆꯥ ꯑꯉꯥꯡ ꯑꯗꯨꯁꯨ ꯍꯧꯖꯤꯛ ꯀꯟꯅ ꯅꯥꯔꯤ ꯍꯥꯏꯗꯨꯅ ꯄꯥꯎ ꯑꯃꯗꯤ ꯇꯥꯏꯗ꯫ ꯇꯥꯄꯧ ꯊꯥꯃꯩ, ꯃꯗꯨꯒꯤꯗꯤ ꯀꯔꯤꯁꯨ ꯈꯟꯕꯤꯒꯅꯨ꯫ ꯈꯨꯂꯥꯛꯄꯤ ꯑꯃꯗꯤ ꯈꯨꯜ ꯑꯁꯤꯒꯤ ꯈꯨꯟꯖꯥꯁꯤꯡꯅꯁꯨ ꯁꯨꯡꯁꯣꯏ ꯁꯣꯏꯗꯅ ꯑꯩꯒꯤ ꯂꯣꯏꯅꯕꯤ ꯑꯃꯗꯤ ꯏꯆꯥꯕꯨꯁꯨ ꯍꯧꯖꯤꯛ ꯍꯧꯖꯤꯛ ꯑꯩꯅ ꯌꯨꯝ ꯑꯁꯤꯗ ꯂꯩꯔꯤ ꯐꯥꯎꯕ ꯌꯦꯡꯁꯤꯟꯕꯤꯔꯤꯕꯅꯤ꯫ ꯈꯨꯂꯥꯛꯄꯤꯅ ꯑꯗꯨꯃꯛ ꯌꯦꯡꯁꯤꯟꯕꯤꯔꯝꯃꯨ꯫ ꯑꯗꯨꯒꯤꯗꯤ ꯀꯔꯤꯁꯨ ꯈꯟꯒꯅꯨ ꯏꯕꯨꯡꯉꯣ ꯂꯥꯔꯉꯝ꯫ ꯅꯃꯥ ꯁꯛꯂꯕꯤ ꯈꯨꯂꯥꯛꯄꯤ ꯑꯩ ꯑꯃ ꯂꯩꯔꯤꯕꯁꯤꯗꯤ꯫ ꯅꯈꯣꯏꯁꯦ ꯏꯆꯥꯃꯛꯅꯤ ꯍꯥꯏꯗꯅ ꯈꯜꯂꯤꯕꯅꯤꯅꯦ꯫ ꯐꯔꯦ ꯈꯨꯂꯥꯛꯄꯤ, ꯑꯩꯈꯣꯏ ꯉꯁꯤꯃꯛ ꯈꯣꯡꯁꯥꯜꯂꯒ ꯊꯤꯔꯔꯒꯅꯤ꯫ ꯑꯁꯨꯝꯅ ꯃꯈꯣꯏ ꯋꯥꯔꯦꯞꯅꯔꯝꯃꯤ꯫ ꯑꯗꯨꯕꯨ ꯃꯈꯣꯏꯅ ꯈꯣꯡꯁꯥꯜꯂꯒ ꯀꯩꯔꯦꯜ ꯀꯩꯖꯥꯎ ꯑꯃ ꯊꯤꯒꯗꯧꯔꯤꯕꯁꯤ ꯃꯈꯣꯏ ꯑꯍꯨꯝꯈꯛ ꯑꯁꯤꯅ ꯉꯝꯕꯨ ꯉꯝꯒꯗꯧꯔꯤꯕ꯭ꯔꯥ ꯑꯃꯗꯤ ꯐꯪꯕꯨ ꯐꯪꯒꯗꯧꯔꯤꯕ꯭ꯔꯥ? ꯑꯗꯨꯕꯨ ꯀꯥꯔꯣꯡ ꯑꯁꯤꯒꯤ ꯃꯇꯤꯛ ꯃꯌꯥꯏꯁꯤ ꯆꯤꯡꯊꯣꯛꯄ ꯉꯝꯕ, ꯀꯩꯖꯦꯡ ꯂꯥꯏꯁꯤꯕꯨ ꯂꯧꯊꯣꯛꯄ ꯉꯝꯕ ꯃꯇꯤꯛ ꯆꯥꯔꯕ ꯀꯩꯔꯦꯜ ꯀꯩꯖꯥꯎ ꯑꯃꯗꯤ ꯃꯃꯥꯡꯒꯤ ꯃꯇꯝꯗꯒꯤ ꯂꯩꯗꯨꯅ ꯂꯩꯔꯤꯕꯅꯤ꯫ ꯃꯈꯣꯏꯅ ꯃꯗꯨ ꯋꯥꯈꯜ ꯑꯣꯏꯗꯅ ꯅꯤꯡꯁꯤꯡꯖꯔꯨꯗꯕꯒꯤ ꯋꯥꯅꯤ꯫ ꯃꯇꯝꯗꯤ ꯂꯦꯞꯄ ꯂꯩꯇꯅ ꯆꯠꯈꯤ꯫ ꯅꯨꯃꯤꯠꯁꯤꯒꯤ ꯑꯃꯨꯛ ꯌꯥꯆꯪꯂꯛꯄ ꯃꯇꯝ ꯑꯣꯏꯔꯛꯄ ꯃꯇꯝꯗ ꯑꯁꯣꯝꯗꯅ ꯃꯤꯇ꯭ꯔꯪꯒꯤ ꯈꯨꯜꯗ, ꯃꯤꯇ꯭ꯔꯪꯒꯤ ꯈꯨꯜ ꯑꯁꯤ ꯉꯁꯤꯗꯤ ꯃꯑꯣꯡ ꯃꯔꯤꯜ ꯑꯃ ꯏꯇꯧ ꯇꯧꯕꯒꯨꯝꯅ ꯇꯧꯔꯛꯏ꯫ ꯈꯨꯂꯥꯛꯄꯤ ꯑꯃꯗꯤ ꯊꯥꯖꯗꯨꯅꯗꯤ ꯎꯔꯤꯕꯅꯤ꯫ ꯃꯈꯣꯏꯒꯤ ꯈꯨꯜ ꯑꯁꯤꯗ ꯂꯩꯔꯤꯕ ꯑꯁꯦꯡꯕ ꯇꯥꯏꯕꯪ ꯃꯤꯑꯣꯏ ꯅꯠꯇꯕ ꯃꯤꯇ꯭ꯔꯪꯒꯤ ꯀꯣꯌꯣꯝꯅ ꯃꯤꯇ꯭ꯔꯪ ꯃꯄꯤꯒꯤ ꯃꯆꯥꯁꯤꯡꯅ ꯑꯣꯜꯍꯟꯗꯨꯅ ꯊꯝꯂꯤꯕꯁꯤꯡ ꯑꯁꯤ ꯑꯃꯨꯛ ꯑꯃꯨꯛ ꯃꯈꯣꯏꯒꯤ ꯃꯃꯥꯡꯃꯛꯇꯗ ꯃꯁꯥ ꯃꯁꯥꯒꯤ ꯑꯁꯦꯡꯕ ꯃꯁꯛ ꯑꯗꯨ ꯈꯪꯑꯣꯟ ꯈꯪꯑꯣꯟ ꯑꯣꯜꯂꯛꯄꯒꯨꯝꯅꯁꯨ ꯍꯦꯛ ꯍꯦꯛ ꯇꯧꯏ꯫ ꯁꯤ ꯈꯛꯇꯁꯨ ꯅꯠꯇꯅ ꯅꯣꯡꯃꯗꯣꯜ ꯑꯇꯤꯌꯥ ꯊꯛ ꯑꯁꯤꯗꯤ ꯉꯁꯤꯗꯤ ꯑꯃꯨꯕ ꯂꯩꯆꯤꯜ ꯀꯌꯥꯅ ꯎꯔꯨ ꯎꯔꯨ ꯂꯩꯁꯤꯟꯅ ꯅꯣꯡ ꯃꯥꯡꯁꯤꯟꯅ ꯎꯔꯤ꯫ ꯑꯀꯤꯕ ꯑꯃ ꯄꯣꯛꯂꯕꯅꯤ ꯇꯥꯏꯕꯪ ꯃꯤꯑꯣꯏꯕ ꯑꯣꯏꯔꯤꯕ ꯃꯃꯥ ꯃꯆꯥꯗꯨꯗꯤ꯫ ꯀꯔꯤꯕꯨ ꯑꯣꯏꯒꯗꯕ, ꯀꯔꯤꯕꯨ ꯇꯧꯒꯗꯕ ꯍꯥꯏꯗꯅ꯫ ꯑꯗꯨꯒ ꯊꯥꯖ ꯑꯁꯦꯡꯕꯁꯤꯅꯁꯨ ꯉꯔꯥꯡ ꯃꯍꯥꯛꯀ ꯁꯛ ꯃꯥꯟꯅꯕꯤ ꯃꯤꯇ꯭ꯔꯪꯒꯤ ꯀꯣꯌꯣꯝꯅ ꯁꯥꯔꯤꯕꯤ ꯊꯥꯖꯁꯤꯕꯨꯁꯨ ꯐꯨꯈꯤꯕ, ꯉꯁꯥꯏ ꯑꯌꯨꯛ ꯃꯍꯥꯛꯅ ꯐꯨꯈꯤꯕ, ꯃꯍꯥꯛꯅ ꯆꯩ ꯉꯥꯡꯈꯤꯕꯗꯣ ꯅꯤꯡꯁꯤꯡꯂꯨꯕꯗ ꯃꯁꯥꯗ ꯑꯀꯤꯕ ꯑꯃ ꯄꯣꯛꯂꯛꯂꯝꯃꯤ꯫ ꯃꯃꯥꯗ ꯑꯁꯨꯝꯅ ꯍꯥꯏꯔꯤ, "ꯏꯃꯥ, ꯏꯃꯥꯅ ꯍꯥꯏꯕ ꯁꯨꯔꯨꯡ ꯍꯨꯠꯄ ꯍꯥꯏꯕꯗꯣ ꯑꯩꯈꯣꯏ ꯍꯧꯖꯤꯛ ꯇꯧꯔꯨꯔꯁꯤꯔꯥ?" "ꯏꯃꯥꯒꯤ ꯏꯕꯦꯝꯃ, ꯏꯃꯥ ꯏꯆꯥꯈꯛꯅ ꯃꯗꯨꯕꯨ ꯄꯥꯡꯊꯣꯛꯄ ꯉꯝꯒꯗ꯭ꯔꯅꯤ? ꯈꯨꯂꯥꯛꯄꯒꯤ ꯃꯅꯥꯏꯔꯣꯏ ꯑꯃꯠꯇ ꯃꯗꯨ ꯈꯪꯍꯟꯕ ꯌꯥꯔꯣꯏ, ꯃꯇꯦꯡ ꯂꯧꯔꯨꯕꯁꯨ ꯌꯥꯔꯣꯏ꯫" ꯃꯈꯣꯏꯅ ꯍꯦꯛ ꯃꯗꯨ ꯈꯪꯈꯤꯕꯗ ꯏꯃꯥ ꯏꯆꯥꯗꯤ ꯄꯨꯡꯂꯣꯏ ꯂꯣꯏꯔꯦ, ꯏꯃꯥ ꯏꯆꯥꯗꯤ ꯄꯨꯡꯂꯣꯏ ꯂꯣꯏꯔꯦ, ꯑꯁꯤꯕꯒꯤ ꯀꯌꯥꯠꯇ ꯇꯥꯒꯗꯧꯔꯤꯕꯅꯤ꯫ ꯃꯁꯤ ꯃꯤꯇ꯭ꯔꯪꯒꯤ ꯈꯨꯜ, ꯃꯤꯇ꯭ꯔꯪ ꯃꯄꯤ ꯍꯥꯏꯔꯤꯕꯗꯨꯒꯤ ꯌꯥꯊꯪꯅꯤ꯫ ꯈꯨꯜ ꯑꯁꯤꯒꯤ ꯋꯥꯡꯃ ꯂꯥꯟꯊꯣꯛꯅꯕ ꯈꯜꯂꯤꯕꯁꯤꯕꯨ ꯐꯥꯎꯗꯣꯛꯂꯒ ꯆꯠꯅꯕ ꯍꯣꯠꯅꯔꯝꯂꯕ ꯃꯤꯑꯣꯏ ꯑꯗꯣ ꯍꯥꯠꯄꯒꯤ ꯑꯌꯥꯕꯗꯤ ꯃꯃꯥꯡꯒꯤ ꯃꯇꯝꯗ ꯈꯨꯂꯥꯛꯄꯁꯤꯅ ꯐꯥꯎꯕ ꯇꯥꯎꯊꯈ꯭ꯔꯕꯅꯤ꯫ ꯏꯃꯥ ꯏꯆꯥꯕꯨ ꯀꯔꯝ ꯇꯧꯔꯁꯤꯒꯦ, ꯏꯃꯥꯒꯤ ꯏꯕꯦꯝꯃ? ꯏꯃꯥ, ꯅꯆꯥ ꯑꯩꯗꯤ ꯋꯥꯈꯜ ꯂꯧꯁꯤꯡ ꯊꯣꯛꯇ꯭ꯔꯦ꯫ ꯅꯆꯥ ꯑꯩꯒꯤ ꯍꯩꯖꯕ, ꯑꯩꯒꯤ ꯈꯪꯖꯕ ꯃꯤꯇ꯭ꯔꯪꯒꯤ ꯃꯍꯩ ꯄꯨꯝꯅꯃꯛꯁꯨ ꯃꯐꯝ ꯑꯁꯤꯗꯗꯤ ꯆꯦꯡꯃꯥꯡ ꯆꯦꯡꯃꯥꯡ ꯃꯥꯡꯕꯒꯨꯝꯅ ꯇꯧꯏ꯫ ꯉꯥꯏꯈꯣ, ꯉꯥꯏꯈꯣ, ꯏꯃꯥꯒꯤ ꯏꯕꯦꯝꯃ꯫ ꯏꯇꯣꯕꯤꯁꯦ ꯑꯥꯗ ꯊꯣꯡꯒꯥꯜ ꯑꯁꯣꯝꯗꯒꯤ ꯍꯥꯊꯨ ꯍꯥꯊꯨ ꯆꯪꯉꯛꯂꯤꯕꯁꯤ ꯌꯦꯡ꯫ ꯃꯌꯥꯏ ꯀꯥꯗꯨꯗ ꯐꯝꯂꯒ ꯆꯤꯔꯣꯜ ꯇꯧꯅꯔꯤꯉꯩꯗꯅꯤ ꯏꯇꯣꯕꯤꯅ ꯊꯣꯡꯒꯥꯜꯗꯒꯤ ꯆꯪꯉꯛꯂꯤꯕꯗꯣ ꯃꯌꯥꯏ ꯀꯥꯒꯤ ꯊꯣꯡꯗꯣ ꯍꯥꯡꯗꯣꯛꯄꯅ ꯎꯔꯦ꯫ ꯈꯨꯂꯥꯛꯄꯤꯗꯣ ꯄ꯭ꯔꯞ ꯄ꯭ꯔꯞ ꯊꯣꯛꯈ꯭ꯔꯦ꯫ ꯑꯗꯨꯒ, "ꯏꯇꯣꯕꯤ, ꯅꯍꯥꯛ ꯂꯥꯛꯂꯤꯕ꯭ꯔꯥ?" "ꯈꯨꯂꯥꯛꯄꯤ, ꯅꯅꯥꯏ ꯑꯩ ꯀꯔꯤꯒꯨꯝꯕ ꯄꯥꯎ ꯑꯃꯈꯛ ꯇꯝꯖꯒꯦꯗꯅ ꯂꯥꯛꯆꯔꯤ꯫" "ꯀꯔꯤ ꯂꯩꯔꯕꯒꯤꯅꯤ ꯏꯇꯣꯕꯤ?" "ꯈꯨꯂꯥꯛꯄꯤ, ꯈꯨꯂꯥꯛꯄꯒꯤ ꯃꯁꯥꯗꯨꯕꯨ ꯅꯍꯥꯟ ꯈꯣꯌꯨꯝ ꯂꯥꯏꯒꯤ ꯃꯇꯤꯛ ꯃꯌꯥꯏ ꯂꯩꯔꯕ ꯏꯔꯣꯏꯁꯤ ꯁꯥꯡꯕꯤ ꯑꯗꯨꯅ ꯃꯕꯨꯛ ꯑꯗꯨꯗ ꯁꯣꯛꯍꯟꯈꯤꯕꯗꯣ, ꯃꯗꯨ ꯐꯅꯤꯡꯉꯥꯏ ꯍꯤꯗꯥꯛ ꯑꯗꯣ ꯑꯩꯅ ꯂꯩꯔꯦꯗꯅ ꯍꯥꯏꯕ ꯂꯥꯛꯆꯕꯅꯤ꯫" ꯃꯃꯥ ꯃꯆꯥꯗꯨ ꯌꯦꯡꯅꯩ, ꯑꯉꯛꯄ ꯄꯥꯈꯠꯄ ꯑꯃꯒ ꯂꯣꯏꯅꯅ ꯐꯈ꯭ꯔꯕꯗꯤ ꯀꯝꯗꯧꯒꯅꯤ ꯍꯥꯏꯗꯅ꯫ ꯏꯇꯣꯕꯤꯅ ꯑꯃꯨꯛ, "ꯑꯗꯨꯕꯨ ꯈꯨꯂꯥꯛꯄꯤ, ꯈꯨꯂꯥꯛꯄꯤꯒꯤ ꯃꯐꯝꯗ ꯍꯧꯖꯤꯛ ꯑꯃꯨꯛꯇꯪ ꯍꯥꯏꯕꯤꯕ ꯌꯥꯒꯗ꯭ꯔꯥ?" "ꯑꯧ, ꯍꯥꯏꯒꯦ, ꯍꯥꯏꯒꯦ," ꯍꯥꯏꯗꯨꯅ ꯈꯨꯂꯥꯛꯄꯤꯗꯨ ꯏꯃꯨꯡ ꯑꯗꯣꯝꯗ ꯆꯪꯁꯤꯟꯈ꯭ꯔꯦ꯫ ꯑꯗꯨꯕꯨ ꯃꯍꯥꯛꯅ ꯈꯨꯂꯥꯛꯄꯒꯤ ꯃꯐꯝꯗꯗꯤ ꯍꯥꯏꯔꯗ꯭ꯔꯦ꯫ ꯅꯥꯀꯜ ꯑꯃꯗ ꯉꯥꯏꯍꯥꯛ ꯂꯩꯊꯣꯛꯂꯒ, ꯑꯃꯨꯛ ꯉꯥꯏꯍꯥꯛꯀꯤ ꯃꯇꯨꯡꯗ ꯊꯣꯛꯂꯒ, "ꯏꯕꯨꯡꯉꯣ ꯏꯇꯣꯕꯤ, ꯍꯤꯗꯥꯛ ꯊꯥꯔꯨꯗꯅ ꯀꯥꯟꯅꯕ ꯄꯥꯝꯗ꯭ꯔꯦꯗꯅꯕꯨ ꯍꯥꯏꯕꯨ ꯍꯥꯏꯔꯛꯏꯅꯦ꯫" "ꯀꯔꯤꯅꯣ ꯍꯥꯏꯔꯤꯕꯁꯤꯕꯨ? ꯈꯨꯂꯥꯛꯄ ꯃꯁꯥꯒꯤ ꯑꯅꯥꯕꯗꯒꯤ ꯐꯕ ꯄꯥꯝꯗ꯭ꯔꯕ?" "ꯏꯇꯣꯕꯤ, ꯈꯨꯂꯥꯛꯄꯗꯤ ꯋꯥ ꯑꯅꯤꯔꯛ ꯍꯟꯅ ꯍꯪꯕ ꯌꯥꯗꯕꯅꯤ, ꯍꯥꯏꯕ ꯌꯥꯗꯕꯅꯤ꯫ ꯑꯩꯁꯨ ꯑꯅꯤꯔꯛ ꯍꯟꯅ ꯍꯥꯏꯕꯗꯤ ꯇꯜꯂꯤ꯫ ꯃꯍꯥꯛꯅ ꯑꯁꯨꯝꯅ ꯐꯤꯔꯦꯞ ꯂꯧꯈ꯭ꯔꯤꯕꯁꯤ ꯀꯔꯤꯒꯤꯅꯣ ꯍꯥꯏꯗꯅ ꯈꯪꯗꯦ" ꯍꯥꯏꯗꯨꯅ ꯈꯨꯂꯥꯛꯄꯤꯗꯨ ꯃꯄꯤ ꯇꯥꯅ ꯀꯞꯁꯤꯟꯅꯔꯤ꯫ "ꯈꯨꯂꯥꯛꯄꯤ, ꯈꯨꯂꯥꯛꯄꯒꯤ ꯑꯃꯠꯇ ꯉꯥꯏꯔꯕ ꯃꯍꯥꯛꯅ ꯂꯦꯞꯂꯤꯕ ꯐꯤꯔꯦꯞ ꯑꯗꯨꯗ ꯑꯩꯈꯣꯏꯅ ꯍꯣꯡꯍꯟꯕ ꯉꯝꯕꯒꯤ ꯏꯇꯤꯛ ꯏꯌꯥꯏ ꯂꯩꯖꯗꯦ꯫ ꯐꯔꯦ, ꯅꯅꯥꯏ ꯑꯩ ꯌꯧꯖꯔꯒꯦ" ꯍꯥꯏꯗꯨꯅ ꯏꯇꯣꯕꯤꯗꯣ ꯃꯇꯨꯡ ꯈꯪꯍꯟꯍꯜꯂꯤ꯫ ꯁꯤ ꯍꯥꯏꯗꯨꯅ ꯏꯇꯣꯕꯤꯗꯣ ꯃꯃꯥꯏ ꯈꯪꯂꯩ ꯂꯩꯊꯣꯛꯏ꯫ ꯃꯗꯨꯗꯒꯤ ꯈꯨꯂꯥꯛꯄꯤꯅ, "ꯏꯇꯣꯕꯤ, ꯑꯃꯨꯛꯇ ꯉꯥꯏꯈꯣ꯫" "ꯈꯨꯂꯥꯛꯄꯤ, ꯀꯔꯤ ꯂꯩꯔꯕꯒꯦ?" "ꯈꯨꯂꯥꯛꯄꯒꯤ ꯃꯁꯥꯗ ꯍꯧꯖꯤꯛ ꯁꯣꯛꯂꯤꯕ ꯑꯌꯣꯟ ꯑꯍꯦ ꯆꯜꯂꯤꯕꯁꯤꯕꯨ ꯐꯅꯤꯡꯉꯥꯏ ꯍꯤꯗꯥꯛ ꯍꯥꯏꯕꯗꯨꯕꯨ ꯀꯔꯤ ꯍꯤꯗꯥꯛ ꯀꯧꯕꯒꯦ? ꯃꯗꯨꯕꯨ ꯀꯗꯥꯏꯗꯒꯤ ꯅꯍꯥꯛꯅ ꯐꯪꯂꯤꯕ?" "ꯈꯨꯂꯥꯛꯄꯤ, ꯃꯁꯤꯒꯤ ꯍꯤꯗꯥꯛ ꯑꯁꯤꯒꯤ ꯃꯃꯤꯡꯁꯤ ꯁꯤꯗ ꯍꯤꯗꯥꯛ ꯍꯥꯏꯗꯅ ꯍꯥꯏ꯫ ꯃꯁꯤ ꯑꯩꯒꯤ ꯃꯪꯇꯥꯛꯇ ꯃꯤꯇ꯭ꯔꯪ ꯃꯄꯤ ꯂꯥꯏꯔꯦꯝꯕꯤꯅ ꯂꯥꯛꯂꯒ ꯑꯩꯅ ꯈꯨꯂꯥꯛꯄꯁꯤꯒꯤ ꯑꯆꯥꯟꯕ ꯃꯅꯥꯏ ꯍꯥꯏꯕꯗꯨ ꯑꯣꯏꯔꯤꯕꯅꯤꯅ ꯑꯩꯉꯣꯟꯗ ꯇꯥꯛꯄꯤꯔꯝꯕꯅꯤ꯫ ꯍꯧꯕꯅ ꯑꯩꯈꯣꯏꯒꯤ ꯑꯋꯥꯡ ꯄꯥꯡꯕ ꯈꯨꯜꯒꯤ ꯏꯔꯣꯏ ꯂꯣꯏꯕ ꯐꯤꯖꯪꯅ ꯈꯜꯂꯤꯕꯗꯨꯒꯤ ꯃꯅꯥꯛ ꯅꯛꯅ ꯍꯧꯔꯝꯕꯅꯤ꯫ ꯄꯥꯝꯕꯤꯁꯦ ꯅꯅꯥꯏ ꯑꯩꯅꯁꯨ ꯄꯨꯖꯔꯛꯏ꯫ ꯍꯥꯏꯔꯤꯕ ꯁꯤꯗ ꯍꯤꯗꯥꯛ ꯑꯗꯨꯒꯤ ꯃꯇꯣꯜ ꯏꯅꯧ ꯅꯧꯕ ꯊꯠꯂꯒ ꯄꯨꯔꯛꯂꯤꯕꯗꯣ ꯈꯨꯂꯥꯛꯄꯤꯒꯤ ꯃꯐꯝꯗ ꯁꯤꯅꯤ꯫ ꯈꯨꯂꯥꯛꯄꯤ, ꯊꯝꯖꯤꯟꯕꯤꯌꯨ, ꯃꯁꯤ ꯅꯣꯡꯃꯗꯤ ꯁꯣꯏꯗꯅ ꯀꯥꯟꯅꯔꯛꯀꯅꯤ꯫ ꯅꯅꯥꯏ ꯑꯩ ꯌꯧꯖꯔꯒꯦ" ꯍꯥꯏꯔꯒ ꯏꯇꯣꯕꯤꯗꯣ ꯃꯃꯥꯏ ꯂꯩꯔꯒ ꯑꯗꯨꯃꯛ ꯆꯠꯈ꯭ꯔꯦ꯫ ꯃꯈꯣꯏ ꯑꯅꯤꯃꯛꯇꯨ ꯌꯦꯡꯅꯔꯤ ꯃꯃꯥ ꯃꯆꯥꯗꯨ ꯁꯤꯗꯤ ꯍꯤꯗꯥꯛ ꯍꯥꯏꯗꯨꯅ ꯃꯆꯤꯜꯗꯨꯗꯁꯨ ꯄꯜꯂꯤ꯫ ꯑꯗꯨꯒ ꯃꯃꯥ ꯃꯆꯥꯗꯨ ꯊꯥꯁꯤꯒꯤ ꯅꯤꯉꯣꯜ ꯀꯥꯗꯨꯗ ꯆꯪꯈ꯭ꯔꯦ꯫ "ꯏꯃꯥꯒꯤ ꯏꯕꯦꯝꯃ, ꯁꯤꯗꯤ ꯍꯤꯗꯥꯛ ꯀꯥꯏ ꯍꯥꯏꯕꯗꯨ ꯑꯣꯏꯔꯤꯕ ꯖꯥꯠꯂꯥ? ꯏꯃꯥ, ꯁꯤꯗꯤ ꯍꯤꯗꯥꯛ ꯍꯥꯏꯕꯗꯨ ꯑꯣꯏꯔꯝꯒꯅꯤꯌꯦ꯫ ꯏꯇꯥ ꯃꯌꯣꯝꯕꯤꯅ ꯍꯥꯏꯕꯗ ꯃꯤꯔꯝꯂꯦꯟꯗꯁꯨ ꯁꯤꯗꯤ ꯍꯤꯗꯥꯛ ꯍꯧꯏ ꯍꯥꯏ꯫ ꯑꯃꯥꯏꯕ ꯇꯣꯂꯦꯟꯒꯤ ꯃꯆꯥ ꯑꯍꯟ ꯃꯅꯤ ꯍꯥꯏꯕ꯭ꯔꯥ, ꯃꯍꯥꯛꯅ ꯄꯥꯜꯂꯤꯕ ꯈꯨꯜ ꯑꯗꯨꯒꯤ ꯃꯅꯤꯡꯒꯤ ꯆꯤꯡꯗ ꯍꯧꯋꯦꯗꯅꯁꯨ ꯍꯥꯏ ꯁꯤꯗꯤ ꯍꯤꯗꯥꯛ꯫ ꯃꯗꯨꯒ ꯆꯞ ꯃꯥꯟꯅꯔꯝꯒꯅꯤ ꯍꯥꯏꯗꯅꯕꯨ ꯈꯜꯂꯤ ꯃꯁꯤ꯫ ꯑꯗꯨꯗꯤ ꯏꯃꯥꯒꯤ ꯏꯕꯦꯝꯃ, ꯀꯔꯤꯅꯣ ꯃꯁꯤꯕꯨ ꯑꯩꯈꯣꯏꯅ ꯁꯤꯖꯤꯟꯅꯒꯗꯕꯁꯤꯕꯨ? ꯏꯃꯥ, ꯃꯁꯤ ꯆꯦꯛꯁꯤꯟꯅ ꯊꯝꯕꯤꯌꯨ꯫ ꯍꯌꯦꯡꯋꯥꯏ ꯏꯃꯥ ꯏꯆꯥꯅ ꯈꯨꯜ ꯑꯁꯤꯗꯒꯤ ꯊꯥꯗꯣꯛꯇꯨꯅ ꯆꯠꯀꯦ ꯍꯥꯏꯔꯕ ꯃꯇꯝ ꯅꯠꯇ꯭ꯔꯒꯅ ꯃꯤꯇ꯭ꯔꯪ ꯃꯄꯤ ꯑꯁꯤꯅ ꯂꯥꯟꯗꯥꯔꯛꯄ ꯃꯇꯝꯗ ꯑꯩꯈꯣꯏꯅ ꯁꯤꯔꯨꯔꯕꯁꯨ ꯁꯤꯗꯤ ꯍꯤꯗꯥꯛ ꯑꯁꯤꯒꯤ ꯃꯇꯦꯡꯅ ꯑꯃꯨꯛ ꯍꯤꯡꯒꯠꯂꯛꯄ ꯌꯥꯒꯅꯤꯌꯦ꯫ ꯃꯗꯨꯃꯛꯅ ꯁꯤꯔꯒ ꯍꯤꯡꯒꯠꯄ ꯉꯝꯃꯤ ꯍꯥꯏꯕꯒꯤꯗꯃꯛ ꯁꯤꯗꯤ ꯍꯤꯗꯥꯛ ꯀꯧꯅꯔꯤꯕ ꯅꯠꯇ꯭ꯔꯅꯦ ꯏꯃꯥ? ꯑꯣꯏꯒꯅꯤ ꯏꯃꯥꯒꯤ ꯏꯕꯦꯝꯃ꯫ ꯁꯤ ꯏꯆꯥꯒꯤ ꯐꯤꯖꯤꯗ ꯌꯦꯠꯁꯤꯟꯗꯨꯅ ꯃꯇꯝ ꯄꯨꯝꯅꯃꯛꯇ ꯂꯣꯏꯅꯗꯨꯅ ꯂꯩꯌꯨ꯫ ꯀꯪꯂꯕꯁꯨ ꯀꯦꯝꯂꯕꯁꯨ ꯃꯁꯤ ꯁꯣꯏꯗꯅ ꯀꯥꯟꯅꯔꯛꯀꯅꯤ꯫ ꯁꯨꯝꯅ ꯃꯃꯥ ꯃꯆꯥꯗꯣ ꯀ꯭ꯔꯤꯛ ꯀ꯭ꯔꯤꯛ ꯏꯟꯅꯅ ꯍꯥꯏꯅꯩ꯫ ꯃꯇꯝꯗꯤ ꯂꯦꯞꯄ ꯂꯩꯇꯅ ꯆꯠꯈꯤ꯫ ꯅꯨꯃꯤꯠꯁꯤꯒꯤ ꯅꯨꯃꯤꯗꯥꯡꯒꯤ ꯃꯇꯝ ꯑꯗꯨ ꯃꯄꯨꯡ ꯐꯥꯅ ꯑꯣꯏꯁꯤꯜꯂꯛꯂꯤ꯫ ꯅꯨꯃꯤꯗꯥꯡꯒꯤ ꯃꯇꯝ ꯑꯁꯤꯗ ꯅꯣꯡ ꯉꯁꯥꯏꯗꯒꯤ ꯎꯔꯨ ꯎꯔꯨ ꯂꯩꯆꯤꯟꯅ ꯃꯪꯂꯝꯕꯗꯣ ꯍꯦꯛꯇ ꯉꯔꯪ ꯉꯔꯪ ꯉꯪꯂꯒ ꯅꯣꯡ ꯖꯝ ꯖꯝ ꯆꯨꯊꯔꯛꯂꯝꯃꯤ꯫ ꯆꯔꯨ ꯏꯅ ꯀꯨꯞꯂꯕꯅꯤꯅ ꯅꯣꯡ ꯆꯨꯕꯒꯤ ꯃꯈꯣꯜꯗꯤ ꯇꯥꯗꯦ, ꯑꯗꯨꯕꯨ ꯅꯣꯡꯌꯥ ꯍꯦꯛ ꯇꯥꯔꯛꯇꯨꯅ ꯍꯦꯛꯇ ꯏꯁꯨꯝ ꯇꯥꯅ ꯁꯨꯃꯥꯡꯗ ꯅꯣꯡꯂꯤꯛꯅ ꯌꯩꯕꯒꯤ ꯃꯗꯨꯒꯨꯝꯕꯒꯤ ꯃꯈꯣꯜ ꯈꯔꯗꯤ ꯇꯥꯏ꯫ ꯃꯃꯥ ꯃꯆꯥꯗꯨ ꯌꯥꯝꯅ ꯀꯤꯅ, ꯅꯣꯡꯊꯤ ꯅꯣꯡꯃꯪꯕ ꯃꯇꯝꯒ ꯑꯣꯏꯕꯅꯤ, ꯅꯨꯃꯤꯗꯥꯡꯒ ꯑꯣꯏꯕꯅꯤ, ꯃꯆꯥꯅꯨꯄꯤꯒꯤ ꯀꯥꯗꯨꯗ ꯇꯨꯝꯃꯤꯟꯅꯔꯤ, ꯉꯁꯤꯗꯤ ꯄꯨꯟꯅ ꯇꯨꯝꯃꯁꯤ ꯍꯥꯏꯗꯅ꯫ ꯃꯇꯝ ꯑꯁꯤꯗ ꯑꯌꯣ ꯅꯥꯍꯦꯁꯟ ꯏꯔꯤꯅ ꯈꯨꯂꯥꯛꯄꯗꯨꯅ, "ꯈꯨꯂꯥꯛꯄꯤ, ꯈꯨꯂꯥꯛꯄꯤ, ꯑꯩꯒꯤ ꯅꯥꯛꯇ ꯑꯃꯨꯛꯇ ꯂꯥꯛꯎꯗꯅ꯫ ꯑꯩ ꯏꯁꯥꯁꯤ ꯌꯥꯝꯅ ꯋꯥꯔꯦ, ꯑꯩ ꯏꯁꯥꯁꯤ ꯌꯥꯝꯅ ꯉꯝꯗ꯭ꯔꯦꯅꯦ ꯅꯪꯕꯣ꯫" ꯈꯨꯂꯥꯛꯄꯤꯗꯨ ꯃꯆꯥ ꯊꯥꯖꯗ ꯌꯦꯡꯂꯤ꯫ ꯃꯍꯥꯛꯁꯨ ꯆꯪꯒꯗꯕ ꯑꯀꯤꯕ ꯄꯣꯛꯂꯤ꯫ ꯃꯍꯥꯛꯀꯤ ꯊꯥꯖꯕꯗ ꯃꯄꯨꯔꯣꯏꯕꯒ ꯁꯛꯃꯥꯟꯅꯔꯤꯕꯁꯤ ꯉꯁꯤ ꯅꯨꯃꯤꯠ ꯑꯁꯤꯗ ꯑꯔꯣꯏꯕ ꯌꯥꯍꯦꯞ ꯇꯥꯟꯈ꯭ꯔꯒꯅꯤ ꯁꯤꯅꯤ ꯃꯍꯥꯛꯅ ꯈꯜꯂꯤꯕꯁꯤ꯫ ꯍꯥꯏꯕꯒ ꯇꯧꯕꯒ ꯈꯨꯂꯥꯛꯄꯤꯗꯨꯅ ꯄ꯭ꯔꯞ ꯄ꯭ꯔꯞ ꯍꯦꯛ ꯆꯪꯂꯛꯄꯒ ꯃꯄꯨꯔꯣꯏꯕꯗꯨ ꯃꯍꯥꯛꯀꯤ ꯁꯛꯇꯝ ꯍꯦꯛ ꯎꯔꯝꯕꯒ ꯃꯁꯥꯗꯣ ꯄꯗ꯭ꯔꯥꯛ ꯂꯥꯎꯅ ꯇꯥꯈ꯭ꯔꯦ꯫ ꯁꯤꯔꯕ ꯃꯇꯝ ꯑꯁꯤꯗꯗꯤ ꯃꯍꯥꯛꯀꯤ ꯑꯁꯦꯡꯕ ꯁꯑꯣꯡ ꯁꯕꯥꯟꯒꯤ ꯑꯣꯜꯂꯛꯂꯤꯕ ꯃꯌꯥꯒꯗꯣ ꯏꯆꯧ ꯆꯧꯅ, ꯃꯁꯥꯗꯣ ꯏꯁꯥꯡ ꯍꯦꯛ ꯁꯥꯡꯅ, ꯃꯔꯩꯒꯗꯣ ꯁꯥꯡꯅ ꯇꯤꯡꯊꯣꯛꯂꯒ ꯇꯥꯔꯒ ꯂꯩꯔꯦ, ꯃꯃꯤꯠ ꯏꯔꯥꯎ ꯂꯥꯎꯅ ꯃꯉꯣꯟꯗ ꯌꯦꯡꯂꯒ꯫ ꯈꯨꯂꯥꯛꯄꯤꯗꯨ ꯏꯃꯥ ꯍꯥꯏꯗꯨꯅ ꯃꯆꯤꯜꯗ ꯁꯣꯜꯂꯤ꯫ ꯑꯗꯨꯒ ꯈꯨꯗꯛ ꯑꯁꯤꯗ ꯃꯆꯥꯅꯨꯄꯤꯒꯤ ꯀꯥꯗ ꯆꯪꯉꯒ ꯃꯆꯥꯅꯨꯄꯤꯗ ꯄꯥꯎꯗꯝꯖꯩ, "ꯏꯃꯥꯒꯤ ꯏꯕꯦꯝꯃ, ꯏꯃꯥꯒꯤ ꯏꯕꯦꯝꯃ, ꯀꯔꯤꯒꯨꯝꯕ ꯐꯤꯕꯝ ꯑꯃ ꯊꯣꯛꯀꯗꯧꯔꯦ꯫ ꯅꯨꯄꯥ ꯈꯨꯂꯥꯛꯄꯤ ꯁꯛ ꯃꯥꯟꯅꯔꯤꯕꯗꯨ ꯑꯔꯣꯏꯕ ꯑꯣꯏꯍꯧꯔꯦ꯫ ꯏꯃꯥꯒꯤ ꯏꯕꯦꯝꯃ, ꯀꯔꯤꯅꯣ ꯇꯧꯒꯗꯕꯁꯤꯕꯣ? ꯁꯨꯡꯁꯣꯏ ꯁꯣꯏꯗꯅ, ꯁꯨꯡꯁꯣꯏ ꯁꯣꯏꯗꯅ ꯑꯀꯤꯕ ꯇꯝꯊꯤꯔꯕ ꯑꯃ ꯑꯩꯈꯣꯏꯒꯤ ꯃꯤꯇ꯭ꯔꯪ ꯈꯨꯜ ꯑꯁꯤꯗ ꯊꯣꯛꯄ ꯇꯥꯔꯦ꯫ ꯀꯔꯤꯕꯨ ꯑꯣꯏꯒꯗꯕꯅꯣ?" ꯍꯥꯏꯕꯒ ꯇꯧꯕꯒ ꯅꯣꯡꯅ ꯖꯝ ꯖꯝ ꯆꯨꯊꯔꯤꯕꯁꯤꯒꯤ ꯃꯔꯛꯇ ꯅꯨꯡꯁꯤꯠ ꯑꯀꯟꯕꯁꯨ ꯌꯥꯎꯔꯛꯂꯤ꯫ ꯃꯃꯥ ꯃꯆꯥꯗꯨ ꯌꯥꯝꯅ ꯀꯤꯅ ꯃꯁꯥꯁꯤꯡꯗꯨ ꯀꯣꯟꯁꯤꯟꯅꯔꯒ ꯂꯩ꯫ ꯑꯗꯨꯒ ꯌꯨꯝ ꯑꯁꯤꯒꯤ ꯃꯄꯥꯜ ꯑꯁꯣꯝꯗꯅ ꯍꯦꯛꯇ ꯑꯀꯤꯕ ꯈꯣꯟꯖꯦꯜ ꯀꯌꯥꯅꯤ ꯇꯥꯔꯤꯕ꯫ ꯑꯃꯨꯛ ꯑꯃꯨꯛꯁꯨ ꯅꯥꯍꯤꯕꯒꯨꯝ ꯇꯦꯡꯊꯥꯅꯕꯒꯨꯝ ꯇꯧꯔꯤ꯫ ꯃꯁꯤꯅ ꯇꯥꯛꯄꯗꯤ ꯈꯨꯂꯥꯛꯄꯤꯒꯤ ꯂꯩꯔꯤꯕ ꯃꯄꯥꯜꯗ ꯉꯥꯛꯂꯤꯕ ꯃꯅꯥꯏꯔꯣꯏꯁꯤꯡ ꯑꯗꯣ ꯃꯈꯣꯏꯒꯤ ꯑꯁꯦꯡꯕ ꯁꯛꯇꯝꯗ ꯑꯣꯜꯂꯛꯂꯤ ꯍꯥꯏꯗꯨꯅ ꯇꯥꯛꯄꯅꯤ꯫ ꯃꯄꯥꯅ ꯆꯥꯔꯤꯕꯁꯤꯡ ꯑꯁꯤ ꯌꯨꯝ ꯑꯁꯤꯒꯤ ꯃꯄꯥꯜꯗ ꯉꯥꯛꯂꯤꯕꯁꯤꯡ ꯑꯁꯤ ꯇꯥꯏꯕꯪ ꯃꯤꯑꯣꯏꯕ ꯑꯁꯦꯡꯕꯗꯤ ꯑꯃꯠꯇ ꯌꯥꯎꯔꯝꯗꯦ꯫ ꯃꯤꯇ꯭ꯔꯪꯒꯤ ꯂꯥꯡꯑꯣꯜ ꯂꯥꯡꯗꯥꯏ ꯂꯧꯔꯒ ꯃꯤꯑꯣꯏꯕꯒꯤ ꯁꯛꯇꯝ ꯂꯥꯡꯑꯣꯜꯂꯒ ꯂꯩꯕ ꯉꯥꯛꯇꯅ ꯑꯅꯝꯕ ꯑꯣꯏꯔꯝꯃꯤ꯫ ꯃꯇꯝ ꯑꯁꯤꯗ ꯈꯪꯍꯧꯗꯅ ꯃꯈꯥ ꯁꯪꯒꯣꯏ ꯑꯗꯨꯗ ꯂꯩꯔꯤꯕꯤ ꯊꯥꯖꯒ ꯁꯛꯃꯥꯟꯅꯕꯤ ꯑꯗꯨꯗꯤ ꯃꯍꯥꯛꯀꯤ ꯑꯁꯦꯡꯕ ꯁꯛꯇꯝ ꯑꯗꯨꯗ ꯑꯣꯜꯂꯒ ꯃꯄꯥꯜ ꯂꯥꯡꯗ ꯊꯣꯔꯛꯂꯤ꯫ ꯑꯗꯨꯒ ꯌꯨꯝꯖꯥꯎ ꯑꯁꯤꯒꯤ ꯌꯨꯝ ꯊꯣꯡ ꯑꯁꯤꯕꯨ ꯗꯪ ꯗꯪ ꯍꯥꯏꯗꯨꯅ ꯊꯤꯜꯂꯛꯂꯤ꯫ ꯃꯃꯥ ꯃꯆꯥꯗꯨꯗꯤ ꯃꯁꯥꯗꯨ ꯊꯛ ꯊꯛ ꯅꯤꯛꯂꯤ꯫ ꯀꯔꯤ ꯇꯧꯒꯗꯕꯅꯣ ꯈꯪꯗꯦ꯫ ꯊꯥꯖꯅ, "ꯏꯃꯥ, ꯀꯔꯤꯅꯣ ꯇꯧꯒꯗꯧꯔꯤꯕꯁꯤꯕꯣ? ꯑꯁ, ꯑꯩꯗꯤ ꯀꯤꯕꯅ ꯂꯣꯏꯔꯦ ꯏꯁꯥꯁꯦ꯫ ꯀꯔꯤꯅꯣ ꯇꯧꯒꯗꯧꯔꯤꯕꯁꯤꯕꯣ ꯏꯃꯥ? ꯑꯩꯈꯣꯏ ꯃꯐꯝ ꯑꯁꯤꯗꯒꯤ ꯀꯔꯝꯅ ꯊꯣꯛꯀꯅꯤ? ꯃꯃꯥ ꯑꯗꯨꯅ, "ꯏꯃꯥꯒꯤ ꯏꯕꯦꯝꯃ, ꯂꯥꯛꯑꯣ, ꯑꯩꯈꯣꯏ ꯃꯅꯤꯡꯊꯣꯡ ꯑꯁꯤ ꯃꯁꯤ ꯐꯥꯎꯗꯣꯛꯂꯒ ꯆꯠꯈ꯭ꯔꯁꯤ꯫" "ꯏꯃꯥ, ꯃꯅꯤꯡꯊꯣꯡ ꯑꯁꯤꯗꯁꯨ ꯁꯣꯏꯗꯅ ꯊꯠꯂꯝꯒꯅꯤ ꯁꯥꯃꯤꯜꯐꯝ꯫ ꯑꯩꯈꯣꯏ ꯃꯁꯤꯅꯗꯤ ꯌꯥꯔꯣꯏꯗꯧꯔꯤ꯫ ꯏꯃꯥ ꯏꯆꯥ ꯑꯇꯣꯞꯄ ꯂꯝꯕꯤ ꯑꯃ ꯊꯤꯁꯤ꯫" "ꯐꯔꯦ, ꯑꯗꯨ ꯑꯣꯏꯕ ꯇꯥꯔꯕꯗꯤ ꯏꯃꯥꯒꯤ ꯏꯕꯦꯝꯃ, ꯏꯃꯥ ꯏꯆꯥꯅꯦ, ꯂꯥꯛꯑꯣ꯫ ꯅꯄꯥꯒꯤ ꯁꯛꯃꯥꯟꯅꯕꯁꯤꯅ ꯁꯤꯔꯒ ꯂꯩꯍꯧꯔꯤꯕꯁꯤꯒꯤ ꯐꯃꯥꯡꯗ ꯐꯝꯂꯒ ꯈꯣꯡꯒꯩ ꯀꯞꯂꯨꯔꯁꯤ, ꯋꯥꯈꯜ ꯅꯨꯡꯉꯥꯏꯇꯕꯗꯣ ꯎꯠꯂꯨꯔꯁꯤ꯫" "ꯏꯃꯥ, ꯃꯗꯨꯅ ꯌꯥꯒꯗ꯭ꯔꯅꯤ?" "ꯏꯃꯥꯒꯤ ꯏꯕꯦꯝꯃ, ꯄꯥꯝꯕꯩ ꯑꯁꯤ ꯅꯠꯇꯅ ꯏꯃꯥ ꯏꯆꯥ ꯈꯨꯗꯛ ꯑꯁꯤꯗ ꯆꯦꯟꯐꯝ ꯂꯩꯔꯣꯏ꯫ ꯂꯥꯎ, ꯂꯥꯎ" ꯍꯥꯏꯗꯨꯅ ꯃꯆꯥꯒꯤ ꯃꯈꯨꯠ ꯑꯗꯨ ꯁꯝꯂꯒ ꯄꯥꯏꯔꯛꯀꯤ ꯂꯧꯁꯤꯡ ꯂꯥꯛꯇꯨꯅ ꯈꯨꯂꯥꯛꯄꯤꯁꯤꯅ ꯁꯤꯔꯕ ꯁꯒꯣꯜꯗꯤ ꯇꯣꯉꯥꯟꯅ ꯑꯣꯜꯂꯕ ꯈꯨꯂꯥꯛꯄꯁꯤꯒꯤ ꯐꯃꯥꯡꯗ ꯐꯝꯂꯤ ꯍꯥꯏꯔꯒ ꯑꯣ ꯈꯣꯡꯒꯩ ꯀꯞꯂꯤ꯫ ꯀꯞꯂꯛꯄꯒꯤ ꯈꯣꯟꯖꯦꯜ ꯇꯥꯕꯗ ꯃꯄꯥꯜꯗꯨꯗ ꯂꯩꯔꯝꯂꯤꯕ ꯃꯅꯥꯏꯔꯣꯏꯁꯤꯡ ꯑꯗꯨꯁꯨ ꯃꯤꯑꯣꯏꯕꯒꯤ ꯈꯣꯟꯖꯦꯜꯗ, "ꯈꯨꯂꯥꯛꯄꯤ, ꯀꯩꯗꯧꯔꯕꯒꯦ? ꯊꯣꯡ ꯍꯥꯡꯉꯨ ꯈꯨꯂꯥꯛꯄꯤ" ꯍꯥꯏꯗꯨꯅ ꯍꯥꯏꯅꯔꯛꯂꯦ꯫ "ꯑꯣ ꯈꯨꯂꯥꯛꯄ, ꯈꯨꯂꯥꯛꯄ" ꯍꯥꯏꯗꯨꯅ ꯇꯦꯡꯊꯥꯅ ꯑꯣꯏꯅ ꯀꯞꯂꯤ ꯏꯃꯨꯡ ꯑꯁꯤꯗ꯫ ꯃꯗꯨꯗꯒꯤ ꯃꯃꯩꯊꯪꯗ ꯊꯣꯡ ꯑꯗꯨ ꯅꯝꯈꯥꯏꯔꯦ ꯍꯥꯏꯔꯒ ꯃꯅꯥꯏꯔꯣꯏꯁꯤꯡꯗꯨ ꯆꯪꯉꯛꯏ꯫ ꯎꯔꯦ ꯈꯨꯂꯥꯛꯄꯗꯨꯒꯤ ꯇꯧꯔꯝꯂꯤꯕ ꯃꯑꯣꯡ ꯑꯗꯨ꯫ ꯑꯗꯨꯒ ꯊꯥꯖ ꯑꯃꯗꯤ ꯃꯃꯥꯁꯤꯅꯁꯨ ꯋꯥꯈꯜ ꯅꯨꯡꯉꯥꯏꯇꯅ ꯀꯌꯥꯗ ꯊꯃꯣꯏ ꯀꯥꯏꯅ ꯀꯞꯂꯒ ꯂꯩꯔꯝꯂꯤꯕꯗꯨꯗ ꯃꯈꯣꯏꯁꯨ ꯀꯔꯤꯁꯨ ꯇꯧꯗ꯭ꯔꯦ꯫ ꯇꯥꯏꯕꯪ ꯃꯤꯑꯣꯏꯕꯒꯤ ꯁꯑꯣꯡ ꯁꯕꯥꯟꯗꯣ ꯍꯟꯖꯤꯜꯂꯛꯂꯦ ꯍꯥꯏꯔꯒ ꯃꯈꯣꯏꯁꯨ ꯈꯨꯂꯥꯛꯄꯒꯤ ꯁꯤꯔꯕ ꯍꯛꯆꯥꯡ ꯑꯗꯨꯒꯤ ꯃꯅꯥꯛꯇ ꯂꯦꯞ ꯂꯦꯞꯇꯨꯅ ꯋꯥꯈꯜ ꯅꯨꯡꯉꯥꯏꯇꯕ ꯐꯣꯡꯗꯣꯛꯂꯤ꯫ ꯃꯅꯥꯏꯔꯣꯏꯁꯤꯡ ꯑꯗꯨꯅ ꯃꯊꯪ ꯃꯊꯪ ꯍꯥꯏꯅꯔꯛꯂꯝꯃꯤ, "ꯈꯨꯂꯥꯛꯄꯤ, ꯈꯨꯂꯥꯛꯄꯁꯤ ꯀꯌꯥꯗ ꯃꯔꯤꯡꯖꯦꯜ ꯂꯩꯈ꯭ꯔꯕꯅꯣ ꯌꯦꯡꯉꯨ꯫ ꯀꯌꯥꯗ ꯆꯪꯈꯣꯜꯕ ꯁꯛꯇꯝ ꯄꯨꯅ ꯑꯔꯣꯏꯕ ꯏꯍꯨꯞ ꯇꯥꯜꯂꯤꯕꯅꯣ?" ꯍꯥꯡꯀꯠꯂꯒ ꯌꯦꯡꯂꯨꯕ ꯃꯇꯝꯗꯗꯤ ꯊꯥꯖ ꯑꯃꯗꯤ ꯃꯃꯥꯗꯣ ꯃꯁꯥꯗꯣ ꯑꯐꯤꯡ ꯑꯐꯥꯏ ꯑꯣꯏꯕꯅꯤ꯫ ꯃꯤꯑꯣꯏꯕꯒꯤ ꯃꯁꯛꯇꯤ ꯑꯣꯏꯗꯅ ꯇꯣꯉꯥꯟꯕ ꯃꯁꯛ ꯑꯃ ꯑꯣꯏꯔꯝꯕꯗꯨꯗ, ꯑꯗꯨꯕꯨ ꯃꯗꯨ ꯈꯪꯍꯟꯗꯦ, ꯋꯥꯈꯜ ꯅꯨꯡꯉꯥꯏꯇꯅ ꯀꯞꯂꯤ꯫ ꯃꯅꯥꯏꯔꯣꯏꯁꯤꯡ ꯑꯗꯨꯅ ꯃꯊꯪ ꯃꯊꯪ ꯑꯃꯨꯛꯀꯁꯨ, "ꯈꯨꯜ ꯑꯁꯤ ꯊꯨꯑꯕ ꯑꯃꯗꯤ ꯊꯣꯛꯂꯒꯅꯤ ꯈꯨꯂꯥꯛꯄꯤ꯫ ꯈꯨꯂꯥꯛꯄꯁꯤꯅ ꯃꯇꯥꯡ ꯃꯇꯝ ꯆꯥꯗꯅ ꯑꯁꯨꯝꯅ ꯂꯩꯈꯤꯗ꯭ꯔꯤꯕꯁꯤ ꯑꯇꯩ ꯑꯃꯠꯇꯒꯤ ꯅꯠꯇꯦ꯫ ꯃꯤꯇ꯭ꯔꯪꯒꯤ ꯁꯨꯔꯨꯡ ꯑꯗꯨꯗ ꯂꯩꯔꯤꯕ ꯃꯤꯇ꯭ꯔꯪꯒꯤ ꯏꯔꯣꯏ ꯑꯗꯨꯅ ꯊꯣꯛꯍꯜꯂꯤꯕ ꯉꯥꯛꯇꯅꯤ꯫ ꯑꯗꯨꯗꯤ ꯑꯩꯈꯣꯏꯅ ꯍꯧꯖꯤꯛ ꯀꯔꯤ ꯇꯧꯕ ꯇꯥꯏ? ꯃꯤꯇ꯭ꯔꯪꯒꯤ ꯏꯔꯣꯏ ꯑꯗꯨꯕꯨ ꯍꯥꯠꯄ ꯇꯥꯏ, ꯃꯤꯇ꯭ꯔꯪꯒꯤ ꯏꯔꯣꯏ ꯑꯗꯨꯕꯨ ꯑꯩꯈꯣꯏꯅ ꯍꯥꯠꯄ ꯇꯥꯏ" ꯍꯥꯏꯗꯨꯅ ꯃꯅꯥꯏꯔꯣꯏꯁꯤꯡ ꯑꯗꯨ ꯂꯣꯏꯅꯃꯛ ꯁꯣꯟꯅꯈ꯭ꯔꯦ꯫ ꯃꯗꯨꯗꯒꯤ ꯌꯨꯝ ꯑꯗꯨꯒꯤ ꯃꯄꯥꯜ ꯑꯁꯣꯝꯗ ꯃꯔꯤ ꯃꯔꯤ ꯊꯣꯛꯅꯈ꯭ꯔꯦ꯫ ꯀꯗꯥꯏꯋꯥꯏꯗ ꯆꯠꯈꯤꯒꯦ ꯍꯥꯏꯕꯨ ꯃꯁꯥꯗꯣ ꯀꯗꯥꯏꯋꯥꯏꯗ ꯆꯠꯈꯤꯒꯦ ꯍꯥꯏꯕꯕꯨ ꯂꯣꯏꯅꯃꯛ ꯃꯈꯣꯏꯒꯤ ꯑꯁꯦꯡꯕ ꯁꯛꯇꯝ ꯑꯣꯟꯊꯣꯛꯅꯔꯦ ꯍꯥꯏꯔꯒ ꯅꯣꯡꯆꯨꯞꯆꯤꯡ ꯂꯩꯔꯤꯕ ꯃꯤꯇ꯭ꯔꯪꯒꯤ ꯁꯨꯔꯨꯡ ꯑꯗꯨꯒꯤ ꯃꯥꯏꯀꯩ ꯇꯝꯅ ꯃꯔꯤ ꯃꯔꯤ ꯆꯠꯅꯈ꯭ꯔꯦ꯫ ꯀꯔꯤꯅꯣ ꯃꯐꯝ ꯑꯁꯤꯗ ꯊꯣꯛꯂꯤꯕ ꯇꯧꯔꯤꯕꯁꯤꯕꯨ? ꯊꯥꯖꯗꯨꯗꯤ ꯋꯥꯈꯜ ꯑꯃꯠꯇ ꯇꯥꯗ꯭ꯔꯦ, ꯒ꯭ꯌꯥꯟ ꯃꯦꯟ ꯇꯥꯗ꯭ꯔꯦ꯫ ꯑꯗꯨꯅ ꯃꯃꯥꯗ ꯑꯃꯨꯛ ꯏꯪꯒꯤꯠ ꯄꯤꯔꯤ, "ꯏꯃꯥ, ꯃꯈꯣꯏ ꯆꯠꯈ꯭ꯔꯦ, ꯑꯩꯈꯣꯏ ꯌꯥꯝꯅ ꯊꯨꯅ ꯊꯣꯛꯍꯧꯔꯁꯤ" ꯍꯥꯏꯗꯅ꯫ ꯑꯗꯨꯕꯨ ꯉꯁꯥꯏ ꯆꯪꯂꯛꯄꯗꯨꯗꯗꯤ ꯊꯥꯖꯒ ꯁꯛ ꯃꯥꯟꯅꯕꯤꯗꯨꯗꯤ ꯌꯥꯎꯕ ꯅꯠꯇꯦ꯫ ꯃꯤꯇ꯭ꯔꯪ ꯃꯄꯤ ꯑꯗꯨꯒꯤ ꯃꯅꯥꯛꯇ ꯆꯠꯇꯅ ꯄꯨꯝꯅꯃꯛ ꯄꯥꯎꯗꯝꯂꯤꯕꯅꯤ ꯃꯍꯥꯛꯅ ꯍꯧꯖꯤꯛ꯫ ꯊꯥꯖ ꯑꯃꯗꯤ ꯃꯃꯥꯗꯣ ꯅꯣꯡꯁꯨ ꯀꯟꯅ ꯆꯨꯔꯤ, ꯅꯨꯡꯁꯤꯠꯁꯨ ꯑꯗꯨꯃꯛ ꯀꯟꯅ ꯁꯤꯠꯂꯤ꯫ ꯌꯨꯝ ꯑꯁꯤꯗ ꯂꯩꯕꯒꯤ ꯃꯍꯨꯠꯇ ꯏꯃꯥꯒꯤ ꯏꯕꯦꯝꯃ, ꯂꯥꯎ, ꯏꯃꯥ ꯑꯩꯁꯦ ꯆꯠꯂꯁꯤ, ꯃꯊ꯭ꯋꯥꯏ ꯍꯤꯡꯖꯅꯕꯅꯤ ꯍꯥꯏꯗꯅ ꯃꯃꯥ ꯃꯆꯥꯗꯣ ꯏꯪꯈꯣꯜ ꯑꯗꯨꯒꯤ ꯃꯃꯥꯡꯗ ꯏꯁꯥꯒꯣꯜ ꯄꯨꯜꯂꯤꯕꯗꯨꯒꯤ ꯃꯅꯥꯛꯇ ꯂꯥꯛꯂꯝꯃꯤ꯫ ꯑꯗꯨꯕꯨ ꯏꯁꯥꯒꯣꯜ ꯑꯗꯣ ꯃꯤꯇ꯭ꯔꯪꯒꯤ ꯊꯧꯔꯤ ꯑꯗꯨꯅ ꯄꯨꯜꯂꯒꯁꯨ ꯂꯩꯔꯝꯗ꯭ꯔꯦ, ꯄꯨꯟꯕ ꯀꯥꯎꯔꯝꯂꯕ ꯃꯥꯜꯂꯦ꯫ ꯑꯌꯨꯛꯀꯤ ꯃꯇꯝꯗ ꯃꯍꯥꯛꯅ ꯄꯥꯏꯔꯨꯕꯗꯨꯗꯒꯤ ꯅꯥꯟꯊꯣꯛꯂꯒ ꯂꯩꯔꯝꯃꯤ꯫ ꯃꯃꯥ ꯃꯆꯥꯗꯨ ꯏꯁꯥꯒꯣꯜ ꯑꯗꯨꯗ ꯇꯣꯡꯃꯪ ꯇꯣꯡꯉꯦ ꯍꯥꯏꯔꯒ ꯈꯨꯗꯛꯇ ꯎꯔꯪ ꯂꯥꯎꯅ ꯄꯥꯏꯔꯛꯂꯤ꯫ ꯅꯣꯡꯒꯤ ꯃꯔꯛ ꯑꯗꯨꯗ ꯀꯗꯥꯏꯋꯥꯏꯗꯅꯣ ꯄꯥꯏꯔꯛꯂꯤꯕ ꯑꯋꯥꯡ ꯊꯪꯕ ꯈꯨꯜꯒꯤ ꯃꯆꯤꯜ ꯑꯁꯣꯝꯗꯅꯤ꯫ ꯃꯃꯥ ꯃꯆꯥꯅ ꯍꯥꯏꯅꯈꯤꯕꯒꯤ ꯃꯇꯨꯡ ꯏꯟꯅ ꯂꯩꯃꯥꯏ ꯁꯨꯔꯨꯡ ꯍꯨꯠꯅꯕꯅꯤ ꯑꯗꯨꯅ ꯂꯥꯛꯂꯤꯕꯅꯤ꯫ ꯃꯈꯨꯠꯇ ꯀꯔꯤꯒꯨꯝꯕ ꯈꯨꯠꯂꯥꯏ ꯑꯃꯠꯇꯁꯨ ꯌꯥꯎꯔꯛꯄ ꯅꯠꯇꯦꯀꯣ, ꯇꯍꯥ ꯇꯍꯥ ꯂꯥꯛꯂꯤꯕꯁꯤ꯫ ꯁꯣꯝꯗꯅ ꯃꯤꯇ꯭ꯔꯪ ꯃꯄꯤꯗꯨ ꯑꯁꯦꯡꯕ ꯄꯨꯝꯅꯃꯛ ꯈꯪꯂꯕꯗ ꯃꯍꯥꯛ ꯑꯃꯨꯛꯀꯁꯨ ꯃꯤꯇ꯭ꯔꯪꯒꯤ ꯂꯥꯟ ꯍꯧꯒꯗꯧꯔꯤ꯫ ꯃꯍꯥꯛꯅ ꯃꯤꯇ꯭ꯔꯪ ꯈꯨꯜ ꯑꯁꯤꯕꯨ ꯁꯨꯔꯨ ꯁꯨꯔꯨ ꯅꯩꯗꯨꯅ ꯊꯥꯖ ꯑꯃꯗꯤ ꯈꯨꯂꯥꯛꯄꯤ ꯑꯁꯤꯕꯨ ꯍꯥꯠꯀꯗꯕꯒꯤ ꯂꯥꯂꯣꯡ ꯀꯌꯥ ꯁꯤꯟꯕ ꯍꯧꯔꯛꯂꯤ꯫ ꯑꯁꯣꯝꯗꯅ ꯃꯃꯥ ꯃꯆꯥ ꯈꯨꯟꯒꯤ ꯈꯨꯟꯖꯤꯟ ꯌꯧꯔꯗꯨꯅ ꯃꯈꯣꯏ ꯅꯣꯡ ꯆꯣꯠꯇꯅꯕ ꯍꯥꯏꯗꯨꯅ ꯏꯁꯥꯒꯣꯜꯒꯤ ꯃꯁꯥꯗꯨꯅ ꯈꯨꯝꯖꯤꯜꯂꯒ ꯀꯨꯜꯂꯒ ꯂꯩꯈ꯭ꯔꯦ꯫ ꯑꯗꯨꯒ ꯃꯤꯇ꯭ꯔꯪꯒꯤ ꯀꯣꯌꯣꯝꯕꯗꯨꯒꯤ ꯃꯅꯥꯛꯃꯛꯇꯗ ꯃꯃꯥ ꯃꯆꯥꯗꯨꯅ ꯃꯅꯪ ꯑꯁ꯭ꯋꯥꯏꯁꯤꯗ ꯇꯥꯔꯝꯕ ꯎꯇꯦꯛ ꯋꯥꯇꯦꯛ ꯀꯌꯥ ꯈꯨꯜꯂꯒ ꯁꯨꯔꯨꯡ ꯍꯨꯠꯀꯗꯧꯔꯤꯕꯅꯤ ꯍꯥꯏꯗꯨꯅ ꯇꯧꯔꯤ꯫ ꯃꯗꯨ ꯄꯨꯝꯅꯃꯛꯇꯨ ꯂꯣꯏꯅꯃꯛ ꯏꯁꯥꯒꯣꯜ ꯑꯗꯨꯅꯁꯨ ꯎꯔꯤꯕꯅꯤ꯫ ꯏꯁꯥꯒꯣꯜ ꯃꯈꯨꯠ ꯑꯗꯨꯅ ꯃꯃꯥ ꯃꯆꯥꯗꯨ ꯏꯟꯊꯣꯛꯂꯒ ꯃꯍꯥꯛꯀꯤ ꯃꯈꯣꯡ ꯌꯦꯠ ꯊꯪꯕꯗ ꯒꯣꯔꯣ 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 ꯍꯥꯏꯗꯨꯅ ꯈꯨꯗꯛ ꯑꯁꯤꯗ ꯂꯩꯃꯥꯏꯗꯨ ꯍꯨꯠꯊꯔꯒꯦ ꯍꯥꯏꯕꯒꯤ ꯃꯇꯥꯒꯨꯝ ꯈꯣꯠꯂꯛꯂꯝꯃꯤ꯫ ꯑꯗꯨꯒ ꯃꯆꯤꯜ ꯑꯗꯨꯅꯁꯨ ꯍꯨꯠꯂꯤ꯫ ꯃꯃꯥ ꯃꯆꯥꯗꯨ ꯉꯛꯅ ꯏꯁꯥꯒꯣꯜꯒꯤ ꯃꯑꯣꯡ ꯑꯗꯨ ꯌꯦꯡꯂꯒ ꯂꯩꯔꯤ꯫ ꯏꯁꯥꯒꯣꯜ ꯑꯁꯤꯅ ꯍꯨꯠꯄꯁꯤꯅꯕꯨ ꯍꯦꯟꯅ ꯃꯉꯝ ꯆꯠꯂꯤ, ꯊꯨꯅ ꯌꯥꯡꯅ ꯍꯨꯠꯂꯤ ꯍꯥꯏꯗꯅ ꯈꯨꯗꯛꯇ ꯖꯔ ꯖꯔ ꯍꯨꯠꯄꯅꯤ꯫ ꯏꯁꯥꯒꯣꯜꯒꯤ ꯃꯁꯥꯗꯨ ꯐꯥꯎꯕ ꯀꯨꯟꯊꯕ ꯌꯥꯕ ꯃꯈꯨꯠ ꯑꯃ ꯑꯣꯏꯈ꯭ꯔꯦ꯫ ꯃꯆꯤꯜ ꯑꯗꯨꯅ ꯂꯦꯞꯄ ꯂꯩꯇꯅ ꯍꯟ ꯍꯟꯗꯨꯅ ꯍꯨꯠꯂꯤ꯫ ꯃꯈꯣꯡ ꯑꯅꯤꯃꯛꯇꯨꯅ ꯂꯩꯕꯥꯛꯇ ꯈꯣꯠꯀꯠꯂꯛꯂꯤ꯫ ꯁꯨꯝꯅ ꯇꯧꯔꯤꯉꯩꯗ ꯎꯔꯛꯂꯤ ꯃꯃꯥ ꯈꯨꯂꯥꯛꯄꯤꯁꯤꯅ ꯁꯅꯥ ꯁꯪꯒꯥꯏ ꯃꯊꯛꯇ ꯄꯥꯏꯗꯨꯅ ꯂꯩꯔꯤꯕ ꯃꯤꯇ꯭ꯔꯪ ꯃꯄꯤ ꯑꯗꯣ ꯃꯍꯥꯛ ꯁꯅꯥ ꯁꯪꯒꯥꯏꯗꯨꯗꯒꯤ ꯊꯣꯔꯛꯂꯦ ꯍꯥꯏꯔꯒ ꯈꯨꯜ ꯑꯁꯤ ꯇꯨꯔꯥ ꯇꯨꯅ ꯅꯩꯔꯒꯦ ꯍꯥꯏꯕꯒꯤ ꯃꯇꯥꯒꯨꯝ ꯃꯐꯝ ꯑꯁꯤꯗ ꯂꯩꯔꯤꯕ ꯄꯨꯝꯅꯃꯛ ꯑꯁꯤꯕꯨ ꯂꯣꯏꯁꯤꯜꯂꯒ ꯃꯃꯥ ꯃꯆꯥ ꯑꯁꯤꯕꯨ ꯍꯥꯠꯂꯒꯦ ꯍꯥꯏꯕꯒꯤ ꯃꯇꯥꯒꯨꯝꯅ ꯃꯈꯣꯏꯒꯤ ꯃꯥꯏꯀꯩ ꯇꯝꯂꯛꯂꯤꯕꯗꯨ ꯎꯔꯤ꯫ ꯏꯁꯥꯒꯣꯜ ꯑꯗꯨꯅꯁꯨ ꯀꯟꯅ ꯍꯣꯠꯂꯤ꯫ ꯃꯃꯩ ꯊꯪꯗ ꯃꯈꯣꯏꯅ ꯂꯩꯔꯝꯕ ꯌꯨꯝ ꯑꯗꯨꯗ ꯃꯤꯇ꯭ꯔꯪ ꯃꯄꯤ ꯑꯗꯨ ꯄꯥꯏꯁꯤꯟꯈ꯭ꯔꯦ꯫ ꯑꯗꯨꯒ ꯌꯨꯝ ꯑꯗꯨ ꯂꯣꯏꯅꯃꯛ ꯃꯍꯥꯛꯅ ꯌꯨꯝ ꯑꯗꯨ ꯂꯣꯏꯅꯃꯛ ꯈꯣꯡꯄꯥꯛꯅ ꯆꯕꯦꯠ ꯆꯕꯦꯠ ꯅꯦꯠꯈꯥꯏꯔꯝꯃꯤ꯫ ꯌꯨꯝ ꯑꯁꯤꯗ ꯂꯩꯕ ꯄꯨꯝꯅꯃꯛ ꯍꯥꯠꯂꯒꯦ ꯍꯥꯏꯕꯒꯤ ꯃꯇꯥꯒꯨꯝ ꯑꯁꯣꯝ ꯅꯥꯀꯟꯗꯅ ꯈꯨꯂꯥꯛꯄꯒꯤ ꯃꯅꯥꯏꯔꯣꯏꯁꯤꯡ ꯑꯗꯨꯅ ꯈꯨꯂꯥꯛꯄꯕꯨ ꯍꯥꯠꯂꯦ ꯍꯥꯏꯕꯒꯤ ꯃꯇꯥꯒꯨꯝꯅ ꯅꯣꯡꯆꯨꯞ ꯆꯤꯡꯗ ꯂꯩꯔꯤꯕ ꯆꯥꯎꯔꯕ ꯈꯣꯌꯨꯝ ꯂꯥꯏꯒꯤ ꯏꯔꯣꯏ ꯑꯗꯨ ꯊꯥꯗꯣꯔꯛꯂꯝꯃꯤ꯫ ꯃꯈꯣꯏꯅꯗꯤ ꯃꯤꯇ꯭ꯔꯪ ꯃꯄꯤ ꯑꯁꯤꯅ ꯁꯥꯎꯔꯒ ꯈꯨꯜ ꯑꯁꯤ ꯎꯠꯀꯨꯝꯅ ꯅꯩꯔꯛꯀꯗꯧꯔꯦꯗꯤ ꯈꯪꯕ ꯅꯠꯇꯦ꯫ ꯃꯈꯣꯏꯅ ꯊꯥꯗꯣꯛꯂꯨꯔꯤꯕꯅꯤ꯫ ꯇꯥꯏꯕꯪ ꯃꯤꯑꯣꯏꯕ ꯑꯁꯦꯡꯕꯁꯨ ꯑꯃꯠꯇ ꯅꯠꯇꯦ꯫ ꯑꯗꯨꯕꯨ ꯃꯈꯣꯏꯒ ꯆꯞ ꯃꯥꯟꯅꯕ ꯈꯨꯂꯥꯛꯄ ꯍꯥꯠꯂꯔꯕꯗꯨꯗ ꯁꯥꯎꯔꯕꯅꯤ ꯑꯗꯨꯅ ꯇꯧꯔꯛꯂꯤꯕꯅꯤ꯫ ꯑꯗꯨꯕꯨ ꯑꯁꯨꯝꯅ ꯇꯧꯔꯛꯄꯁꯤꯗ ꯈꯨꯜ ꯑꯁꯤꯗ ꯂꯩꯔꯤꯕ ꯑꯁꯦꯡꯕ ꯇꯥꯏꯕꯪ ꯃꯤꯑꯣꯏꯕꯁꯤꯡ, ꯃꯃꯥꯡꯗ ꯋꯥꯈꯜ ꯏꯐꯛ ꯐꯛꯆꯅ ꯇꯧꯔꯨꯔꯕꯁꯤꯡ ꯑꯗꯨ ꯈꯨꯗꯛ ꯑꯁꯤꯗ ꯍꯥꯟꯅꯒꯤ ꯋꯥꯈꯜꯁꯤꯡ ꯑꯗꯨ ꯂꯣꯏꯅꯃꯛ ꯍꯟꯖꯤꯟꯅꯔꯛꯂꯝꯃꯤ꯫ ꯏꯇꯣꯝꯕꯤꯁꯨ ꯌꯥꯎꯅ꯫ ꯃꯗꯨꯗꯒꯤ ꯃꯈꯣꯏꯅ ꯂꯩꯔꯝꯂꯤꯕꯁꯤ ꯀꯗꯥꯏꯗꯅꯣ ꯍꯥꯏꯗꯨꯅ ꯃꯁꯥꯅ ꯃꯤꯄꯥꯏ ꯊꯄꯥꯏꯕ ꯍꯧꯔꯛꯂꯤ꯫ ꯈꯣꯜ ꯇꯥꯔꯛꯄ ꯃꯇꯝ ꯑꯁꯤꯗꯒꯤ ꯃꯈꯣꯏ ꯇꯥꯏꯕꯪ ꯃꯤꯑꯣꯏꯕ ꯈꯛꯇ ꯑꯣꯏꯔꯤꯕꯁꯤꯡ ꯑꯗꯨ ꯑꯃꯗꯒꯤ ꯑꯅꯤ, ꯑꯅꯤꯗꯒꯤ ꯑꯍꯨꯝ ꯄꯨꯟꯁꯟꯅꯗꯨꯅ ꯈꯨꯜ ꯑꯁꯤ ꯊꯥꯗꯣꯛꯅꯕ ꯂꯝꯕꯤ ꯊꯤꯅꯔꯛꯂꯝꯃꯤ꯫ ꯈꯨꯂꯥꯛꯄꯤ ꯈꯨꯜ ꯑꯁꯤ ꯀꯔꯝ ꯇꯧꯅ ꯅꯥꯟꯊꯣꯛꯀꯗꯕꯅꯣ? ꯃꯃꯥꯡꯒꯤ ꯃꯇꯧꯒꯨꯝꯅ ꯈꯨꯜ ꯑꯁꯤ ꯃꯤꯇ꯭ꯔꯪ ꯃꯄꯤ ꯑꯁꯤꯅ ꯅꯩꯒꯗꯧꯔꯦ ꯍꯥꯏꯗꯨꯅ ꯃꯈꯣꯏ ꯃꯁꯦꯟ ꯉꯥꯡꯅꯔꯛꯂꯝꯃꯤ꯫ ꯃꯇꯝ ꯑꯁꯤꯗꯅ ꯃꯤꯇ꯭ꯔꯪ ꯃꯄꯤ ꯑꯗꯨꯅ ꯎꯔꯗꯨꯅ ꯏꯁꯥꯒꯣꯜ ꯑꯃꯗꯤ ꯃꯃꯥ ꯃꯆꯥꯗꯨꯅ ꯂꯩꯃꯥꯏ ꯇꯧꯔꯤꯕꯗꯨ ꯃꯍꯥꯛꯇꯤ ꯈꯣꯌꯨꯝ ꯂꯥꯏ ꯑꯃ ꯑꯣꯏꯕꯅꯤꯅ ꯈꯪꯂꯦ꯫ ꯃꯗꯨꯒꯤ ꯃꯥꯏꯀꯩ ꯇꯝꯅ ꯂꯥꯛꯂꯦ꯫ ꯊꯥꯡꯅ ꯁꯨꯔꯨꯡ ꯑꯗꯨ ꯐꯤꯖꯪ ꯈꯥꯔꯤꯕꯗꯨꯒꯤ ꯇꯪꯈꯥꯏꯃꯨꯛꯀꯤ ꯆꯥꯡꯗꯤ ꯂꯩꯔꯣꯜ ꯅꯨꯡ ꯑꯗꯨꯗ ꯍꯨꯠꯊꯔꯤꯕꯅꯤ꯫ ꯐꯤꯖꯪ ꯑꯗꯨ ꯂꯩꯔꯣꯜ ꯅꯨꯡ ꯑꯁꯤꯗꯤ ꯀꯔꯤꯁꯨ ꯇꯧꯔꯝꯗꯦ꯫ ꯑꯗꯨꯃꯛ ꯂꯦꯞꯄ ꯂꯩꯇꯅ ꯍꯨꯠꯂꯤ꯫ ꯃꯇꯝ ꯑꯁꯤꯗ ꯈꯪꯍꯧꯗꯅ ꯃꯃꯥ ꯃꯆꯥꯅ ꯂꯩꯔꯤꯕꯁꯤꯒꯤ ꯃꯥꯏꯀꯩ ꯇꯝꯅ ꯌꯧꯔꯛꯇꯧ ꯈꯖꯤꯛꯇ ꯉꯥꯏꯔꯕ ꯀꯥꯟꯗ ꯃꯤꯇ꯭ꯔꯪ ꯃꯄꯤ ꯑꯁꯤꯗ ꯃꯥꯂꯦꯝ ꯂꯩꯃꯥꯏꯗꯒꯤ ꯐꯜ ꯂꯥꯎꯅ ꯆꯣꯡꯈꯠꯂꯒ ꯅꯥꯟꯊꯣꯔꯛꯂꯤꯕ ꯏꯔꯣꯏ ꯇꯝꯊꯤꯔꯕ ꯈꯣꯌꯨꯝ ꯂꯥꯏꯗꯨꯅ ꯃꯍꯥꯛꯅ ꯆꯣꯡꯁꯤꯜꯂꯒ ꯃꯤꯇ꯭ꯔꯪ ꯃꯄꯤ ꯑꯁꯤꯒ ꯂꯝꯕꯥꯅꯔꯛꯂꯝꯃꯤ꯫ ꯇꯁꯦꯡꯅ ꯍꯥꯏꯔꯕꯗꯤ ꯏꯔꯣꯏ ꯑꯁꯤꯒ ꯃꯤꯇ꯭ꯔꯪ ꯃꯄꯤ ꯑꯁꯤꯒ ꯌꯦꯛꯅꯕꯗꯤ ꯑꯣꯏꯔꯤꯕ꯫ ꯃꯍꯥꯛꯄꯨ ꯃꯇꯝ ꯀꯨꯏꯅ ꯑꯐꯥ ꯄꯨꯅꯕ ꯉꯝꯗꯕꯗꯒꯤ ꯃꯤꯇ꯭ꯔꯪ ꯃꯄꯤ ꯑꯁꯤꯅ ꯐꯥꯖꯤꯜꯂꯒ ꯊꯝꯈꯤꯕꯅꯤ꯫ ꯑꯗꯨꯕꯨ ꯍꯧꯖꯤꯛꯇꯤ ꯅꯥꯟꯊꯣꯔꯛꯂꯕꯅꯤꯅ ꯃꯤꯇ꯭ꯔꯪ ꯃꯄꯤ ꯑꯁꯤꯒ ꯃꯍꯥꯛ ꯃꯤꯇ꯭ꯔꯪ ꯃꯄꯤ ꯑꯁꯤꯗ ꯁꯥ ꯃꯌꯨꯡ ꯌꯥꯔꯛꯂꯝꯃꯤ꯫ ꯃꯤꯇ꯭ꯔꯪ ꯃꯄꯤ ꯂꯥꯏꯔꯦꯝꯕꯤ ꯑꯁꯤꯁꯨ ꯈꯪꯍꯧꯗꯅ ꯑꯣꯏꯔꯛꯂꯤꯕꯁꯤꯗ ꯑꯁꯥꯎ ꯄꯔꯩꯅꯕ ꯑꯃꯒ ꯂꯣꯏꯅꯅ ꯏꯔꯣꯏ ꯑꯁꯤꯕꯨ ꯍꯥꯠꯂꯒꯦ ꯍꯥꯏꯕꯒꯤ ꯃꯇꯥꯒꯨꯝꯅ ꯇꯧꯔꯛꯏ꯫ ꯏꯔꯣꯏ ꯑꯁꯤꯁꯨ ꯑꯁꯨꯛꯀꯤ ꯃꯇꯤꯛ ꯀꯟꯈ꯭ꯔꯕ ꯏꯔꯣꯏꯅꯤ꯫ ꯃꯁꯥ ꯑꯁꯤꯁꯨ ꯀꯜꯂꯕ ꯌꯣꯠꯀꯨꯝꯅ ꯀꯜꯂꯕꯅꯤꯅ ꯃꯤꯇ꯭ꯔꯪ ꯃꯄꯤ ꯑꯁꯤꯒ ꯂꯝꯕꯥꯅꯕꯗ ꯄꯨꯡꯅꯣꯞ ꯅꯣꯞꯇꯦ꯫ ꯃꯇꯝ ꯑꯁꯤꯗ ꯈꯪꯍꯧꯗꯅ ꯏꯁꯥꯒꯣꯜ ꯑꯗꯨꯅ ꯁꯨꯔꯨꯡ ꯍꯨꯠꯄꯗꯨ ꯈꯖꯤꯛꯇꯗ ꯉꯥꯏꯔꯛꯂꯤ ꯂꯣꯏꯔꯛꯀꯗꯕ ꯑꯗꯨꯃꯛ ꯍꯨꯠꯂꯤ꯫ ꯃꯇꯝ ꯑꯁꯤꯃꯛꯇꯗꯅꯤ ꯃꯤꯇ꯭ꯔꯪ ꯃꯄꯤ ꯑꯗꯨꯅ ꯏꯔꯣꯏꯒꯤ ꯃꯌꯥꯏ ꯊꯤꯒꯥꯡꯗꯣ ꯖꯞ ꯂꯥꯎꯅ ꯁꯥꯏꯗꯠꯂꯦ ꯍꯥꯏꯔꯒ ꯂꯥꯛ ꯂꯥꯛꯇꯨꯅ ꯂꯪꯊꯣꯔꯛꯈꯤꯕ꯫ ꯏꯔꯣꯏꯗꯣ ꯃꯤꯇ꯭ꯔꯪ ꯃꯄꯤꯅ ꯈꯨꯗꯛ ꯑꯁꯤꯗ ꯍꯥꯠꯇꯣꯛꯏ꯫ ꯆꯥꯎꯔꯕ ꯍꯤꯡꯆꯥꯕꯤ ꯑꯃ ꯑꯣꯏꯔꯕꯅꯤ ꯇꯔꯥꯏ ꯇꯔꯥꯏꯅ ꯉꯁꯤꯗꯤ ꯃꯍꯥꯛ ꯑꯁꯥꯎ ꯄꯔꯩꯅꯕꯒꯤ ꯃꯌꯥꯏꯅ ꯏꯔꯣꯏ ꯑꯁꯤꯕꯨ ꯍꯥꯠꯇꯣꯛꯏ꯫ ꯑꯗꯨꯒ ꯈꯨꯗꯛꯇ ꯃꯃꯥ ꯃꯆꯥꯒꯤ ꯃꯥꯏꯀꯩ ꯇꯝꯅ ꯃꯈꯨꯠ ꯑꯁꯪꯕꯗꯨ ꯂꯪꯂꯛꯄ ꯃꯇꯝ ꯑꯁꯤꯗꯗꯤ ꯑꯁꯣꯝ ꯃꯤꯔꯝꯂꯦꯟꯗ ꯃꯃꯥ ꯃꯆꯥꯗꯨ ꯏꯁꯥꯒꯣꯜꯒ ꯂꯣꯏꯅꯅ ꯐꯥꯎꯗꯣꯛꯈ꯭ꯔꯦ꯫ ꯈꯨꯗꯛ ꯑꯁꯤꯗ ꯈꯪꯍꯧꯗ ꯃꯤꯇ꯭ꯔꯪ ꯃꯄꯤ ꯑꯁꯤꯒꯤ ꯈꯥꯔꯝꯕ ꯐꯤꯖꯪꯁꯤꯡ ꯑꯗꯨꯁꯨ ꯃꯍꯥꯛꯅ ꯂꯣꯏꯅꯃꯛ ꯂꯧꯁꯤꯟꯈ꯭ꯔꯦ꯫ ꯐꯤꯖꯪ ꯑꯃꯠꯇ ꯂꯩꯔꯗ꯭ꯔꯦ꯫ ꯈꯨꯜ ꯑꯁꯤ ꯄꯨꯡꯉꯥꯟ ꯉꯥꯟꯅ ꯑꯣꯏ꯫ ꯃꯗꯨꯗꯒꯤ ꯃꯈꯣꯏꯅ ꯁꯨꯔꯨꯡ ꯐꯥꯎꯔꯒ ꯊꯣꯛꯂꯨꯔꯤꯕꯗꯨꯗꯤ ꯑꯔꯦꯝꯕ ꯇꯥꯔꯒꯅꯤ, ꯃꯈꯣꯏ ꯁꯣꯏꯗꯅ ꯁꯤꯕ ꯇꯥꯔꯦ ꯍꯥꯏꯗꯨꯅ ꯏꯁꯥꯒꯣꯜꯒꯤ ꯃꯅꯝꯗ ꯐꯟ ꯐꯟ ꯆꯣꯡꯈꯠꯂꯤ꯫ ꯏꯁꯥꯒꯣꯜ ꯑꯗꯨꯁꯨ ꯅꯨꯡꯁꯤꯠꯀꯤ ꯃꯃꯥꯡ ꯊꯥꯅ ꯎꯔꯪ ꯍꯥꯏꯗꯨꯅ ꯄꯥꯏꯈꯠꯂꯛꯏ꯫ ꯃꯤꯇ꯭ꯔꯪ ꯃꯄꯤ ꯃꯈꯣꯏꯒꯤ ꯃꯤꯇ꯭ꯔꯪ ꯈꯨꯜ ꯑꯗꯨꯗꯈꯛ ꯅꯣꯡ ꯇꯥꯔꯝꯕꯅꯤ꯫ ꯑꯇꯩ ꯃꯤꯔꯝꯂꯦꯟ ꯑꯁꯤꯗꯗꯤ ꯏꯀꯪ ꯀꯪ ꯅꯣꯡ ꯇꯥꯔꯝꯗꯦ꯫ ꯃꯗꯨꯗꯒꯤ ꯃꯤꯇ꯭ꯔꯪ ꯈꯨꯜ ꯑꯁꯤꯒꯤ ꯂꯥꯟꯊꯣꯔꯛꯅ ꯏꯁꯥꯒꯣꯜꯗ ꯅꯞꯇꯨꯅ ꯄꯥꯏꯔꯒ ꯆꯠꯈ꯭ꯔꯦ꯫ ꯃꯃꯥ ꯃꯆꯥꯁꯤꯒꯤ ꯃꯥꯏꯀꯩ ꯇꯝꯅ ꯃꯂꯥꯡꯄꯥꯜ ꯑꯁꯤꯗ ꯄꯥꯏꯔꯒ ꯃꯤꯇ꯭ꯔꯪ ꯃꯄꯤ ꯑꯁꯤꯅ ꯃꯌꯥ ꯁꯤꯡꯖꯪꯃꯨꯛ ꯂꯥꯎꯉꯩ ꯑꯗꯨꯃꯛ ꯇꯥꯎꯅ ꯄꯥꯏꯔꯒ ꯇꯥꯟꯅꯔꯛꯂꯤ꯫ ꯄꯤꯛꯈ꯭ꯔꯕ ꯏꯁꯥꯒꯣꯜ ꯑꯗꯨꯅ ꯅꯨꯡꯁꯤꯠꯀꯤ ꯃꯃꯥꯡ ꯊꯥꯅ ꯄꯥꯏꯔꯕꯁꯨ ꯍꯤꯡꯆꯥꯏ ꯇꯝꯕꯒꯨꯝꯂꯕ ꯆꯥꯎꯔꯕ ꯃꯤꯇ꯭ꯔꯪ ꯃꯄꯤ ꯑꯁꯤꯅ ꯇꯥꯟꯅꯔꯛꯄꯅ ꯍꯦꯟꯅ ꯍꯦꯟꯖꯤꯜꯂꯛꯂꯝꯃꯤ꯫ ꯃꯈꯣꯏ ꯀꯔꯝ ꯇꯧꯒꯗꯕꯅꯣ ꯍꯥꯏꯕꯗꯨ ꯈꯪꯗ꯭ꯔꯦ꯫ ꯁꯨꯡꯁꯣꯏ ꯁꯣꯏꯗꯅ ꯃꯤꯇ꯭ꯔꯪ ꯃꯄꯤ ꯑꯁꯤꯒꯤ ꯃꯥꯒꯤ ꯑꯁꯦꯡꯕ ꯋꯥꯁꯛ, ꯃꯤꯇ꯭ꯔꯪ ꯈꯨꯜ ꯑꯗꯨꯗꯒꯤ ꯍꯦꯟꯗꯣꯛꯇꯕ ꯍꯥꯏꯗꯨꯅ ꯂꯩꯔꯝꯕ ꯃꯁꯥꯒꯤ ꯋꯥꯁꯛ ꯑꯗꯨ ꯐꯥꯎꯕ ꯊꯨꯒꯥꯏꯔꯒ ꯃꯈꯣꯏ ꯇꯥꯟꯅꯔꯛꯂꯤꯕꯁꯤꯕꯨ ꯃꯈꯣꯏ ꯁꯣꯏꯗꯅ ꯁꯤꯕ ꯇꯥꯔꯦ ꯈꯟꯅ ꯀꯟꯅ ꯌꯥꯡꯅ ꯏꯁꯥꯒꯣꯜ ꯑꯁꯤꯒ ꯂꯝꯕꯥꯅꯅ ꯄꯥꯏꯔꯛꯂꯤ꯫ ꯐꯪꯒꯗꯕ ꯈꯖꯤꯛ ꯈꯖꯤꯛꯇ ꯉꯥꯏ ꯆꯤꯡ ꯃꯥꯜ ꯑꯗꯨ ꯆꯤꯡꯂꯛ ꯅꯥꯔꯛ ꯐꯥꯎ ꯐꯥꯎꯗꯨꯅ ꯂꯩ ꯂꯩꯗꯨꯅ ꯄꯥꯏ꯫ ꯑꯗꯨꯕꯨ ꯂꯦꯞꯄ ꯂꯩꯇꯅ ꯃꯃꯥ ꯃꯆꯥ ꯑꯁꯤꯕꯨ ꯍꯥꯠꯂꯒꯦ ꯐꯥꯔꯒꯦ ꯍꯥꯏꯕꯒꯤ ꯃꯇꯥꯒꯨꯝ ꯄꯥꯏꯔꯛꯏ꯫ ꯈꯪꯍꯧꯗꯅ ꯊꯪꯅꯕ ꯃꯤꯀꯨꯞꯇ ꯆꯤꯡ ꯀꯥꯔꯛ ꯑꯃꯗ ꯃꯈꯣꯏꯅ ꯂꯩꯊꯣꯛꯂꯤꯉꯩꯗ ꯆꯥꯎꯔꯕ ꯃꯤꯇ꯭ꯔꯪ ꯃꯄꯤꯒꯤ ꯈꯨꯠꯁꯥꯅ ꯕꯪ ꯂꯥꯎꯅ ꯍꯥꯏꯖꯤꯜꯂꯤ꯫ ꯏꯁꯥꯒꯣꯜ ꯑꯗꯨꯒ ꯄꯨꯂꯞꯅ ꯃꯃꯥ ꯃꯆꯥꯗꯣ ꯊꯣꯝꯇꯣꯛꯈꯤꯕꯅꯤ꯫